Prem Review presenting The Call Up. The Call Up ꯍꯥꯏꯔꯤꯕ ꯃꯨꯚꯤꯁꯤꯅ ꯑꯩꯈꯣꯏꯗ ꯎꯠꯅꯤꯡꯂꯤꯕ ꯑꯁꯤ ꯏꯆꯝ ꯆꯝꯖꯕ ꯃꯤꯑꯣꯏ ꯅꯤꯄꯥꯟ ꯈꯤꯇꯪꯕꯨ ꯕꯤꯜꯗꯤꯡ ꯑꯃꯗ ꯒꯦꯝ ꯁꯥꯟꯅꯕꯒꯤ ꯀꯧꯔꯛꯈꯤ꯫ ꯑꯗꯨꯕꯨ ꯃꯈꯣꯏꯅ ꯒꯦꯝ ꯑꯁꯤ ꯁꯥꯟꯅꯕ ꯍꯧꯔꯨꯕ ꯃꯇꯨꯡ ꯑꯁꯤꯗꯗꯤ ꯑꯁꯦꯡꯕ ꯒꯦꯝ ꯑꯃ ꯑꯣꯏꯔꯝꯗꯨꯅ ꯃꯤꯑꯣꯏꯁꯤꯡ ꯑꯁꯤ ꯂꯣꯏꯅ ꯁꯤꯈꯤꯕꯒꯤ ꯋꯥꯔꯤ ꯑꯃꯅꯤ꯫ ꯃꯗꯨꯕꯨ ꯅꯨꯄꯤ ꯑꯃ ꯍꯤꯡꯍꯧꯕ꯭ꯔꯥ ꯅꯠꯇ꯭ꯔꯒ ꯍꯤꯡꯍꯧꯗꯕ꯭ꯔꯥ ꯍꯥꯏꯕꯁꯤ ꯐꯤꯂꯝ ꯑꯁꯤ ꯌꯦꯡꯃꯤꯟꯅꯔ ꯈꯪꯃꯤꯟꯅꯔꯁꯤ꯫ ꯗ ꯀꯣꯜ ꯑꯞ ꯍꯥꯏꯔꯤꯕ ꯃꯨꯚꯤ ꯑꯁꯤꯅ ꯍꯧꯔꯛꯄꯗ ꯑꯩꯈꯣꯏꯗ ꯃꯊꯣꯟ 25 ꯋꯥꯡꯕ ꯕꯤꯜꯗꯤꯡ ꯑꯃꯕꯨ ꯑꯩꯈꯣꯏꯗ ꯎꯍꯜꯂꯤ꯫ ꯍꯥꯏꯔꯤꯕ ꯕꯤꯜꯗꯤꯡ ꯑꯁꯤꯗ ꯃꯈꯣꯏ ꯅꯤꯄꯥꯜ ꯑꯁꯤ ꯒꯦꯝ ꯑꯁꯤꯕꯨ ꯁꯥꯟꯅꯅꯕꯒꯤ ꯂꯥꯛꯂꯝꯃꯤ꯫ ꯃꯈꯣꯏꯅ ꯕꯤꯜꯗꯤꯡ ꯑꯁꯤꯗ ꯌꯧꯔꯕ ꯃꯇꯨꯡ ꯑꯁꯤꯗꯗꯤ ꯁ꯭ꯄꯤꯀꯔ ꯑꯃꯗ ꯑꯁꯨꯝꯅ ꯍꯥꯏꯔꯛꯂꯝꯃꯤ, "ꯅꯈꯣꯏ ꯅꯤꯄꯥꯟ ꯑꯁꯤꯒꯤ ꯃꯔꯛꯇꯒꯤ ꯀꯅꯥꯒꯨꯝꯕ ꯃꯤꯑꯣꯏ ꯑꯃꯅ ꯒꯦꯝ ꯑꯁꯤꯕꯨ ꯀꯥꯕ ꯉꯝꯕ ꯇꯥꯔꯕꯗꯤ ꯒꯦꯝ ꯑꯁꯤ ꯀꯥꯕꯒꯤ ꯗꯣꯂꯔ ꯂꯥꯈ 1 ꯄꯤꯒꯅꯤ" ꯍꯥꯏꯔꯛꯂꯝꯃꯤ꯫ ꯑꯃꯨꯛꯁꯨ ꯃꯥꯏꯛ ꯑꯁꯤꯗ ꯑꯁꯨꯝꯅ ꯍꯥꯏꯔꯛꯂꯝꯃꯤ, "ꯅꯈꯣꯏ ꯅꯁꯥ ꯅꯁꯥꯅ ꯄꯥꯏꯔꯤꯕ ꯇꯦꯕ꯭ꯂꯦꯠ ꯑꯗꯨꯗ ꯒꯦꯝ ꯑꯁꯤꯕꯨ ꯍꯧꯅꯕꯒꯤ ꯂꯣꯒ ꯏꯟ ꯇꯧ" ꯍꯥꯏꯔꯛꯂꯝꯃꯤ꯫ ꯃꯁꯤꯒꯤ ꯃꯇꯨꯡꯗ ꯃꯈꯣꯏꯒꯤ ꯇꯤꯝ ꯑꯁꯤꯅ ꯇꯦꯕ꯭ꯂꯦꯠ ꯑꯁꯤꯗ ꯌꯥꯎꯔꯤꯕ ꯑꯦꯄ꯭ꯂꯤꯀꯦꯁꯟ ꯑꯁꯤꯗ ꯂꯣꯒ ꯏꯟ ꯇꯧꯔꯝꯃꯤ꯫ ꯃꯈꯣꯏꯅ ꯂꯣꯒ ꯏꯟ ꯇꯧꯕ ꯂꯣꯏꯔꯒ ꯃꯈꯣꯏꯒꯤ ꯃꯅꯥꯛꯇ ꯂꯩꯔꯤꯕ ꯗ꯭ꯔꯦꯁꯁꯤꯡ ꯑꯁꯤ ꯂꯣꯏꯅ ꯁꯦꯠꯄ ꯍꯧꯔꯛꯂꯝꯃꯤ, ꯒꯦꯝ ꯑꯁꯤꯕꯨ ꯁꯥꯟꯅꯕ ꯍꯧꯅꯕꯒꯤ꯫ ꯃꯇꯝ ꯑꯁꯤꯗꯗꯤ ꯃꯈꯣꯏꯁꯤꯡ ꯑꯁꯤꯒꯤ ꯃꯔꯛꯇ ꯑꯦꯗꯝ ꯀꯧꯕ ꯅꯨꯄꯥ ꯑꯃ ꯌꯥꯎꯔꯝꯃꯤ꯫ ꯑꯦꯗꯝ ꯍꯥꯏꯔꯤꯕ ꯅꯨꯄꯥ ꯑꯁꯤꯒꯤ ꯃꯁꯥ ꯑꯁꯤ ꯑꯗꯨꯛꯀꯤ ꯃꯇꯤꯛ ꯆꯥꯎꯔꯝꯃꯤ꯫ ꯃꯁꯤꯅ ꯃꯔꯝ ꯑꯣꯏꯕꯅ ꯃꯍꯥꯛꯀꯤ ꯃꯁꯥ ꯑꯁꯤ ꯗ꯭ꯔꯦꯁ ꯑꯁꯤꯒ ꯆꯥꯟꯅꯗ꯭ꯔꯗꯨꯅ ꯃꯑꯣꯡ ꯃꯔꯤꯟ ꯑꯃꯠꯇ ꯇꯥꯔꯝꯗꯦ꯫ ꯑꯃꯨꯛꯁꯨ ꯑꯦꯗꯝꯒ ꯂꯥꯛꯃꯤꯟꯅꯔꯤꯕ ꯃꯤꯑꯣꯏꯁꯤꯡ ꯑꯁꯤꯅ ꯑꯦꯗꯝꯒꯤ ꯃꯑꯣꯡ ꯑꯁꯤ ꯎꯕꯗ ꯑꯦꯗꯝꯗ ꯅꯣꯛꯅꯕꯤꯔꯝꯃꯤ꯫ ꯃꯁꯤꯒꯤ ꯃꯇꯨꯡꯗ ꯑꯃꯨꯛ ꯃꯐꯝ ꯑꯁꯤ ꯂꯩꯔꯤꯕ ꯃꯥꯏꯛ ꯑꯁꯤꯗ ꯑꯃꯨꯛ ꯑꯁꯨꯝꯅ ꯍꯥꯏꯔꯛꯂꯝꯃꯤ, "ꯅꯈꯣꯏ ꯃꯌꯥꯝꯁꯤꯡ ꯑꯁꯤ ꯊꯪꯅꯕ ꯀꯥ ꯑꯗꯨ ꯆꯠꯂꯨ" ꯍꯥꯏꯔꯛꯂꯝꯃꯤ꯫ ꯃꯗꯨꯗꯒꯤ ꯃꯈꯣꯏꯁꯤꯡ ꯑꯁꯤꯅ ꯊꯪꯅꯕ ꯀꯥ ꯑꯁꯤ ꯆꯪꯂꯔꯕ ꯃꯇꯨꯡ ꯑꯁꯤꯗꯗꯤ ꯃꯈꯣꯏꯒꯤ ꯃꯃꯥꯡꯗ ꯁ꯭ꯀꯦꯟ ꯇꯧꯅꯕꯒꯤ ꯃꯦꯆꯤꯟ ꯑꯃ ꯂꯩꯔꯝꯃꯤ꯫ ꯃꯁꯤꯒꯤ ꯃꯇꯨꯡꯗ ꯃꯈꯣꯏꯁꯤꯡ ꯑꯁꯤꯅ ꯁ꯭ꯀꯦꯟ ꯇꯧꯅꯕꯒꯤ ꯃꯦꯆꯤꯟ ꯑꯁꯤ ꯃꯅꯨꯡꯗ ꯂꯦꯞꯂ ꯃꯇꯨꯡꯗ ꯃꯁꯥꯁꯤꯡ ꯑꯁꯤ ꯂꯣꯏꯅ ꯁ꯭ꯀꯦꯟ ꯇꯧꯕ ꯂꯣꯏꯔꯝꯃꯤ꯫ ꯃꯈꯣꯏꯒꯤ ꯃꯁꯥꯁꯤꯡ ꯑꯁꯤ ꯁ꯭ꯀꯦꯟ ꯇꯧꯕ ꯂꯣꯏꯔꯒ ꯃꯈꯣꯏ ꯃꯁꯥ ꯃꯁꯥꯅ ꯁꯦꯠꯆꯅꯕꯒꯤ ꯖꯦꯀꯦꯠ ꯑꯃꯃꯝꯁꯨ ꯂꯩꯔꯝꯃꯤ꯫ ꯍꯥꯏꯔꯤꯕ ꯖꯦꯀꯦꯠꯁꯤꯡ ꯑꯁꯤꯗ ꯃꯈꯣꯏ ꯃꯁꯥ ꯃꯁꯥꯒꯤ ꯒꯦꯝ ꯑꯁꯤꯗ ꯀꯧꯅꯕꯒꯤ ꯃꯃꯤꯡꯁꯨ ꯂꯣꯏꯅ ꯌꯥꯎꯔꯝꯃꯤ꯫ ꯃꯇꯝ ꯑꯁꯤꯗꯗꯤ ꯖꯍꯤꯗ ꯀꯧꯔꯕ ꯅꯨꯄꯥ ꯑꯃ ꯌꯥꯎꯔꯝꯃꯤ꯫ ꯃꯍꯥꯛꯅꯗꯤ ꯍꯥꯏꯔꯤꯕ ꯗ꯭ꯔꯦꯁ ꯑꯁꯤ ꯁꯦꯠꯂꯣꯏ ꯍꯥꯏꯗꯨꯅ ꯃꯈꯣꯏꯒꯤ ꯃꯔꯨꯞꯁꯤꯡ ꯑꯁꯤꯗ ꯍꯥꯏꯔꯝꯃꯤ꯫ ꯑꯃꯨꯛꯁꯨ ꯃꯍꯥꯛꯅ ꯁꯨꯝꯅ ꯍꯥꯏꯔꯝꯃꯤ, "ꯑꯩꯒꯤ ꯖꯦꯀꯦꯠ ꯑꯁꯤꯗꯅ ꯀꯔꯤꯒꯤ ꯑꯩꯒꯤ ꯃꯤꯡ ꯑꯁꯤꯕꯨ ꯇꯦꯔꯣꯔꯤꯁ ꯍꯥꯏꯅ ꯏꯔꯤꯕꯅꯣ? ꯃꯁꯤꯅ ꯃꯔꯝ ꯑꯣꯏꯕꯅ ꯑꯩ ꯒꯦꯝ ꯑꯁꯤꯗ ꯌꯥꯎꯕ ꯉꯝꯂꯣꯏ" ꯍꯥꯏꯗꯨꯅ ꯖꯍꯤꯗ ꯑꯁꯤꯗꯤ ꯀꯥ ꯑꯁꯤꯗꯒꯤ ꯊꯣꯛꯂꯛꯀꯦ ꯍꯥꯏꯅ ꯇꯧꯔꯝꯃꯤ꯫ ꯑꯗꯨꯕꯨ ꯃꯍꯥꯛꯅ ꯊꯣꯡ ꯑꯁꯤ ꯍꯥꯡꯗꯣꯛꯀꯦ ꯍꯥꯏꯅ ꯇꯧꯕ ꯃꯇꯝ ꯑꯁꯤꯗꯗꯤ ꯃꯈꯣꯏꯅ ꯂꯩꯔꯤꯕ ꯀꯥ ꯑꯁꯤꯒꯤ ꯊꯣꯡ ꯑꯁꯤꯗꯤ ꯃꯄꯥꯟꯗꯒꯤ ꯂꯣꯛ ꯇꯧꯁꯤꯟꯗꯨꯅ ꯂꯩꯔꯝꯃꯤ꯫ ꯃꯗꯨꯗꯒꯤ ꯁꯦꯂꯤ ꯀꯧꯕ ꯅꯨꯄꯤ ꯑꯃꯅ ꯑꯃꯨꯛ ꯖꯥꯍꯤꯗꯇ ꯁꯨꯝꯅ ꯍꯥꯏꯔꯛꯂꯝꯃꯤ, "ꯖꯥꯍꯤꯗ, ꯅꯪꯅ ꯀꯔꯤꯒꯨꯝꯕ ꯗ꯭ꯔꯦꯁ ꯑꯁꯤ ꯁꯦꯠꯇꯕ ꯇꯥꯔꯕꯗꯤ ꯑꯩꯈꯣꯏꯅ ꯒꯦꯝ ꯑꯁꯤ ꯍꯧꯕ ꯌꯥꯔꯣꯏꯗꯧꯔꯤꯕꯅꯤ꯫ ꯃꯗꯨꯅ ꯒꯦꯝ ꯑꯁꯤꯕꯨ ꯁꯥꯟꯅꯕ ꯍꯧꯅꯕꯒꯤ ꯅꯪꯅ ꯌꯥꯝꯅ ꯊꯨꯅ ꯗ꯭ꯔꯦꯁ ꯑꯁꯤꯕꯨ ꯁꯦꯠꯂꯨ" ꯍꯥꯏꯔꯝꯃꯤ꯫ ꯃꯁꯤꯒꯤ ꯃꯇꯨꯡꯗ ꯖꯥꯍꯤꯗꯁꯨ ꯎꯄꯥꯏ ꯂꯩꯇ꯭ꯔꯗꯨꯅ ꯃꯐꯝ ꯑꯁꯤ ꯂꯩꯔꯤꯕ ꯗ꯭ꯔꯦꯁꯁꯤꯡ ꯑꯁꯤ ꯃꯍꯥꯛ ꯂꯣꯏꯅ ꯁꯦꯠꯆꯜꯂꯝꯃꯤ꯫ ꯃꯈꯣꯏ ꯄꯨꯝꯅꯃꯛꯅ ꯗ꯭ꯔꯦꯁꯁꯤꯡꯁꯤ ꯁꯦꯠꯄ ꯂꯣꯏꯔ ꯃꯇꯨꯡ ꯑꯁꯤꯗꯗꯤ ꯃꯈꯣꯏꯅ ꯂꯩꯔꯝꯕ ꯀꯥ ꯑꯁꯤꯗꯤ ꯂꯥꯟ ꯁꯣꯛꯅꯕꯒꯤ ꯑꯇꯣꯞꯄ ꯀꯟꯇ꯭ꯔꯤ ꯑꯃꯒꯤ ꯃꯑꯣꯡꯗ ꯑꯣꯟꯊꯣꯔꯛꯂꯝꯃꯤ꯫ ꯃꯗꯨꯒꯤꯁꯨ ꯃꯊꯛꯇ ꯃꯈꯣꯏꯅ ꯁꯦꯠꯂꯤꯕ ꯗ꯭ꯔꯦꯁꯁꯤꯡ ꯑꯁꯤꯅ ꯃꯔꯝ ꯑꯣꯏꯕꯅ ꯃꯈꯣꯏꯒꯤ ꯗ꯭ꯔꯦꯁꯁꯤꯡ ꯑꯁꯤꯁꯨ ꯂꯥꯟꯃꯤ ꯑꯃꯒꯤ ꯗ꯭ꯔꯦꯁꯀꯤ ꯃꯑꯣꯡꯗ ꯂꯣꯏꯅ ꯑꯣꯟꯊꯣꯔꯛꯂꯝꯃꯤ꯫ ꯑꯃꯨꯛꯁꯨ ꯃꯈꯣꯏ ꯂꯩꯔꯤꯕ ꯀꯥ ꯑꯁꯤ ꯂꯥꯟ ꯁꯣꯛꯅꯕꯒꯤ ꯑꯀꯥꯏꯕ ꯕꯤꯜꯗꯤꯡ ꯑꯃꯗ ꯑꯣꯟꯊꯣꯔꯛꯂꯝꯃꯤ꯫ ꯇꯥꯟꯖꯥ ꯑꯁꯤꯗꯗꯤ ꯃꯈꯣꯏ ꯃꯌꯥꯝꯁꯤꯡ ꯑꯁꯤꯒꯤ ꯃꯃꯥꯡꯗ ꯃꯈꯣꯏꯅ ꯍꯧꯒꯗꯧꯔꯤꯕ ꯒꯦꯝ ꯑꯁꯤꯒꯤ ꯃꯀꯣꯛ ꯑꯣꯏꯅꯕꯒꯤ ꯁꯥꯔꯖꯟ ꯑꯃ ꯂꯥꯛꯇꯨꯅ ꯁꯨꯝꯅ ꯍꯥꯏꯔꯛꯂꯝꯃꯤ, "ꯅꯈꯣꯏ ꯍꯧꯖꯤꯛ ꯔꯦꯗꯤ ꯑꯣꯏꯔꯕꯔꯥ?" ꯍꯥꯏꯔꯝꯃꯤ꯫ ꯑꯗꯨꯕꯨ ꯃꯈꯣꯏꯒꯤ ꯇꯤꯝ ꯑꯁꯤꯅꯗꯤ ꯃꯈꯣꯏ ꯃꯃꯥꯡꯗ ꯂꯥꯛꯂꯤꯕ ꯁꯥꯔꯖꯟ ꯑꯁꯤ ꯎꯕꯗ ꯌꯥꯝꯅ ꯉꯛꯂꯗꯨꯅ ꯃꯈꯣꯏꯒꯤ ꯃꯃꯥꯏꯗ ꯎꯞꯂꯤꯕ ꯍꯦꯜꯃꯦꯠꯁꯤꯡ ꯑꯁꯤ ꯂꯧꯊꯣꯛꯂꯝꯃꯤ꯫ ꯃꯈꯣꯏꯅ ꯍꯦꯜꯃꯦꯠ ꯑꯁꯤ ꯂꯧꯊꯣꯛꯄ ꯑꯁꯤꯅ ꯃꯔꯝ ꯑꯣꯏꯕꯅ ꯁꯥꯔꯖꯟ ꯑꯁꯤ ꯑꯃꯨꯛ ꯃꯥꯡꯈꯤꯔꯝꯃꯤ꯫ ꯃꯁꯤꯅ ꯃꯔꯝ ꯑꯣꯏꯕꯅ ꯃꯈꯣꯏꯒꯤ ꯎꯞꯂꯤꯕ ꯍꯦꯜꯃꯦꯠꯁꯤꯡ ꯑꯁꯤ ꯂꯣꯏꯅ ꯈꯨꯝꯖꯤꯜꯂꯝꯃꯤ꯫ ꯃꯗꯨꯗꯒꯤ ꯃꯈꯣꯏꯅ ꯂꯣꯏꯅ ꯈꯪꯕ ꯉꯝꯂꯝꯃꯤ, ꯃꯈꯣꯏꯒꯤ ꯃꯃꯥꯡꯗ ꯂꯥꯛꯂꯤꯕ ꯁꯥꯔꯖꯟ ꯑꯁꯤꯁꯨ ꯃꯈꯣꯏꯒꯤ ꯒꯦꯝ ꯑꯁꯤꯒꯤ ꯂꯝꯕꯤ ꯇꯥꯛꯅꯕꯒꯤ ꯁꯦꯡꯗꯕ ꯃꯤ ꯑꯃ ꯑꯣꯏꯔꯝꯃꯤ꯫ ꯃꯁꯤꯒꯤ ꯃꯇꯨꯡꯗ ꯁꯥꯔꯖꯟ ꯑꯁꯤꯅ ꯃꯈꯣꯏꯁꯤꯡ ꯑꯁꯤꯗ ꯑꯁꯨꯝꯅ ꯍꯥꯏꯔꯝꯃꯤ, "ꯅꯈꯣꯏꯅ ꯁꯤꯖꯤꯟꯅꯒꯗꯕ ꯅꯣꯡꯃꯩꯁꯤꯡ ꯑꯗꯨ ꯑꯩꯅ ꯄꯤꯔꯒꯦ" ꯍꯥꯏꯗꯨꯅ ꯑꯇꯣꯞꯄ ꯀꯥ ꯑꯃꯗ ꯄꯨꯗꯨꯅ ꯂꯥꯛꯂꯝꯃꯤ꯫ ꯃꯇꯝ ꯑꯁꯤꯗꯗꯤ ꯃꯈꯣꯏꯒꯤ ꯃꯃꯥꯡꯗ ꯂꯩꯔꯤꯕ ꯅꯣꯡꯃꯩꯁꯤꯡ ꯑꯁꯤꯕꯨ ꯁꯥꯔꯖꯟ ꯑꯁꯤꯅ ꯂꯧꯅꯕꯒꯤ ꯍꯥꯏꯔꯝꯃꯤ꯫ ꯃꯁꯤꯒꯤ ꯃꯇꯨꯡꯗ ꯃꯈꯣꯏꯁꯤꯡ ꯑꯁꯤꯅ ꯅꯣꯡꯃꯩ ꯑꯁꯤ ꯄꯥꯏꯈꯠꯂ ꯃꯇꯨꯡ ꯑꯁꯤꯗꯗꯤ ꯁꯥꯔꯖꯟ ꯑꯁꯤꯅ ꯃꯈꯣꯏꯁꯤꯡ ꯑꯁꯤꯕꯨ ꯁꯥꯟꯅꯒꯗꯧꯔꯤꯕ ꯒꯦꯝ ꯑꯁꯤꯗ ꯅꯣꯡꯃꯩ ꯀꯥꯞꯄ ꯍꯩꯅꯕꯒꯤ ꯅꯣꯡꯃꯩ ꯀꯥꯞꯄ ꯇꯝꯕꯤꯔꯝꯃꯤ꯫ ꯑꯃꯨꯛꯁꯨ ꯁꯥꯔꯖꯟ ꯑꯁꯤꯅ ꯃꯈꯣꯏꯁꯤꯡ ꯑꯁꯤꯗ ꯑꯁꯨꯝꯅ ꯍꯥꯏꯔꯝꯃꯤ, "ꯑꯩꯈꯣꯏ ꯂꯩꯔꯤꯕ ꯕꯤꯜꯗꯤꯡ ꯑꯁꯤ ꯔꯨꯁꯤꯌꯥꯒꯤ ꯂꯥꯜꯍꯧꯕꯁꯤꯡꯅ ꯂꯣꯏꯅ ꯀꯣꯏꯁꯤꯟꯗꯨꯅ ꯂꯩꯈ꯭ꯔꯦ꯫ ꯑꯗꯨꯕꯨ ꯅꯈꯣꯏꯅ ꯂꯥꯜꯍꯧꯕꯁꯤꯡ ꯑꯁꯤ ꯂꯣꯏꯅ ꯍꯥꯠꯄ ꯂꯣꯏꯔꯒ ꯕꯤꯜꯗꯤꯡ ꯑꯁꯤꯒꯤ ꯒ꯭ꯔꯥꯎꯟ ꯐ꯭ꯂꯣꯔꯗ ꯌꯧꯔꯛꯄ ꯉꯝꯕ ꯇꯥꯔꯕꯗꯤ, ꯌꯧꯔꯛꯂꯤꯕ ꯃꯤꯑꯣꯏ ꯑꯁꯤꯕꯨ ꯒꯦꯝ ꯑꯁꯤꯗ ꯃꯥꯏ ꯄꯥꯛꯂꯦ ꯍꯥꯏꯗꯨꯅ ꯑꯩꯈꯣꯏꯅ ꯗꯣꯂꯔ ꯂꯥꯈ 1ꯕꯨ ꯄꯩꯁꯥ ꯑꯣꯏꯅ ꯄꯤꯒꯗꯧꯔꯤꯕꯅꯤ" ꯍꯥꯏꯔꯝꯃꯤ꯫ ꯃꯁꯤꯒꯤ ꯃꯇꯨꯡꯗ ꯑꯃꯨꯛꯁꯨ ꯁꯥꯔꯖꯟ ꯑꯁꯤꯅ ꯒꯦꯝꯕꯨ ꯁꯥꯟꯅꯒꯗꯧꯔꯤꯕ ꯃꯤꯑꯣꯏꯁꯤꯡ ꯑꯁꯤꯗ ꯑꯁꯨꯝꯅ ꯍꯥꯏꯔꯝꯃꯤ, "ꯀꯔꯤꯒꯨꯝꯕ ꯅꯈꯣꯏꯅ ꯂꯥꯜꯍꯧꯕꯁꯤꯡ ꯑꯗꯨ ꯍꯥꯠꯄ ꯆꯠꯄ ꯃꯇꯝ ꯑꯗꯨꯗ ꯂꯥꯜꯍꯧꯕꯒꯤ ꯅꯣꯡꯃꯩꯅ ꯀꯥꯞꯂꯛꯄ ꯃꯔꯨ ꯑꯗꯨꯅ ꯅꯈꯣꯏꯒꯤ BP jacket ꯑꯁꯤꯗ ꯄꯥꯟꯕ ꯇꯥꯔꯕꯗꯤ, ꯅꯈꯣꯏꯒꯤ BP jacket ꯑꯁꯤ ꯃꯥꯡꯈ꯭ꯔꯒꯅꯤ꯫ ꯃꯁꯤꯒꯤ ꯃꯇꯨꯡꯗ ꯅꯈꯣꯏ BP jacket ꯑꯗꯨ ꯑꯃꯨꯛ ꯍꯟꯅ ꯐꯪꯂꯔꯣꯏ꯫ ꯑꯃꯨꯛꯁꯨ ꯃꯍꯥꯛꯅ ꯃꯐꯝ ꯑꯁꯤ ꯂꯩꯔꯤꯕ ꯏꯟꯖꯦꯛꯁꯟ ꯅꯤꯄꯥꯟꯕꯨ ꯃꯈꯣꯏ ꯅꯤꯄꯥꯟꯗ ꯑꯃꯃꯝ ꯄꯤꯗꯨꯅ ꯑꯁꯨꯝꯅ ꯍꯥꯏꯔꯝꯃꯤ, "ꯅꯈꯣꯏꯒꯤ ꯅꯁꯥꯗꯨ ꯀꯔꯤꯒꯨꯝꯕ ꯅꯣꯡꯃꯩꯅ ꯄꯥꯟꯈꯤꯕ ꯇꯥꯔꯕꯗꯤ ꯍꯥꯏꯔꯤꯕ ꯏꯟꯖꯦꯛꯁꯟ ꯑꯁꯤꯕꯨ ꯀꯥꯞꯁꯤꯟꯗꯨꯅ ꯅꯈꯣꯏ ꯑꯃꯨꯛ ꯍꯟꯅ ꯍꯤꯡꯒꯠꯂꯝꯕ ꯌꯥꯏ꯫ ꯑꯗꯨꯕꯨ ꯅꯈꯣꯏꯅ ꯍꯧꯖꯤꯛ ꯐꯪꯒꯗꯧꯔꯤꯕ ꯏꯟꯖꯦꯛꯁꯟ ꯑꯁꯤ ꯏꯟꯖꯦꯛꯁꯟ ꯑꯃꯃꯝ ꯈꯤꯇꯪꯗꯅꯤ" ꯍꯥꯏꯔꯝꯃꯤ꯫ ꯃꯁꯤꯒꯤ ꯃꯇꯨꯡꯗ ꯃꯈꯣꯏ ꯒꯦꯝ ꯑꯁꯤ ꯍꯧꯔꯗꯨꯅ ꯑꯦꯟꯗ꯭ꯔꯦ ꯍꯥꯏꯔꯤꯕ ꯅꯨꯄꯥ ꯑꯁꯤꯅ ꯃꯀꯣꯛ ꯆꯤꯡꯗꯨꯅ ꯂꯥꯛꯂꯝꯃꯤ꯫ ꯑꯦꯟꯗ꯭ꯔꯦꯅ ꯀꯔꯤꯒꯤ ꯃꯀꯣꯛ ꯆꯤꯡꯂꯤꯕꯅꯣ ꯍꯥꯏꯔꯕꯁꯨ, ꯑꯦꯟꯗ꯭ꯔꯦ ꯑꯁꯤ ꯑꯥꯔꯃꯤ ꯔꯤꯇꯥꯌꯔ ꯑꯣꯏꯕ ꯅꯨꯄꯥ ꯑꯃ ꯑꯣꯏꯔꯝꯃꯤ꯫ ꯑꯃꯨꯛꯁꯨ ꯃꯈꯣꯏꯅ ꯁꯨꯝ ꯂꯥꯛꯄ ꯃꯇꯝ ꯑꯁꯤꯗ ꯑꯦꯟꯗ꯭ꯔꯦꯒꯤ ꯃꯃꯥꯡꯗꯒꯤ ꯇꯦꯔꯣꯔꯤꯁ ꯑꯃꯅ ꯅꯣꯡꯃꯩ ꯀꯟꯅ ꯀꯥꯞꯂꯛꯂꯝꯃꯤ꯫ ꯃꯁꯤꯅ ꯃꯔꯝ ꯑꯣꯏꯕꯅ ꯃꯈꯣꯏꯁꯤꯡ ꯑꯁꯤ ꯃꯅꯤꯡ ꯍꯟꯗꯨꯅ ꯆꯦꯟꯈꯤꯔꯝꯃꯤ꯫ ꯃꯁꯤꯒꯤ ꯃꯇꯨꯡꯗ ꯑꯦꯟꯗ꯭ꯔꯦꯅ ꯃꯍꯥꯛꯅ ꯀꯥ ꯑꯁꯤꯗꯒꯤ ꯂꯣꯟꯅ ꯆꯦꯟꯊꯣꯔꯛꯇꯨꯅ ꯃꯍꯥꯛꯀꯤ ꯃꯃꯥꯡꯗ ꯂꯩꯔꯤꯕ ꯇꯦꯔꯣꯔꯤꯁ ꯑꯁꯤꯕꯨꯗꯤ ꯅꯣꯡꯃꯩꯅ ꯀꯥꯞꯇꯨꯅ ꯍꯥꯠꯇꯣꯛꯂꯝꯃꯤ꯫ ꯃꯁꯤꯒꯤ ꯃꯇꯨꯡꯗ ꯃꯐꯝ ꯑꯁꯤ ꯂꯩꯔꯤꯕ ꯃꯥꯏꯛ ꯑꯁꯤꯗꯒꯤ ꯂꯥꯎꯗꯨꯅ ꯁꯨꯝꯅ ꯍꯥꯏꯔꯛꯂꯝꯃꯤ, "ꯅꯈꯣꯏꯅ ꯒꯦꯝ ꯁꯥꯟꯅꯕꯒꯤ ꯑꯍꯥꯟꯕ ꯁ꯭ꯇꯦꯖ ꯑꯁꯤ ꯅꯈꯣꯏꯅ ꯀꯥꯔꯦ, ꯑꯗꯨꯕꯨ ꯒꯦꯝ ꯑꯁꯤꯗ ꯁꯤꯔꯤꯕ ꯃꯤꯑꯣꯏ ꯑꯁꯤ ꯑꯦꯟꯗ꯭ꯔꯦꯅ ꯍꯥꯠꯄꯁꯤꯅ ꯃꯔꯝ ꯑꯣꯏꯕꯅ ꯒꯦꯝ ꯑꯁꯤꯒꯤ ꯄꯣꯏꯟꯠꯁꯤꯡ ꯑꯁꯤ ꯑꯦꯟꯗ꯭ꯔꯦꯅ ꯂꯣꯏꯅ ꯐꯪꯂꯦ" ꯍꯥꯏꯔꯛꯂꯝꯃꯤ꯫ ꯑꯗꯨꯗ ꯑꯦꯗꯝ ꯍꯥꯏꯔꯤꯕ ꯅꯨꯄꯥ ꯑꯁꯤꯅ ꯑꯦꯟꯗ꯭ꯔꯦꯅ ꯍꯥꯠꯂꯤꯕ ꯇꯦꯔꯣꯔꯤꯁ ꯑꯁꯤꯕꯨ ꯃꯍꯥꯛꯅ ꯄꯥꯏꯗꯨꯅ ꯌꯦꯡꯕ ꯃꯇꯝ ꯑꯁꯤꯗꯗꯤ ꯃꯤꯑꯣꯏ ꯑꯁꯤ ꯑꯁꯦꯡꯕ ꯃꯤꯑꯣꯏ ꯑꯣꯏꯔꯝꯗꯦ꯫ ꯃꯁꯤꯅ ꯃꯔꯝ ꯑꯣꯏꯕꯅ ꯑꯦꯗꯝꯅ ꯃꯈꯣꯏꯒꯤ ꯃꯔꯨꯞꯁꯤꯡ ꯑꯁꯤꯗ ꯑꯁꯨꯝꯅ ꯍꯥꯏꯔꯝꯃꯤ, "ꯑꯩꯈꯣꯏꯅ ꯍꯥꯠꯂꯤꯕ ꯃꯤꯑꯣꯏ ꯑꯁꯤꯗꯤ ꯑꯩꯈꯣꯏꯕꯨ ꯂꯝꯖꯤꯡ ꯂꯝꯇꯥꯛ ꯄꯤꯔꯤꯕ ꯁꯥꯔꯖꯟꯒꯨꯝꯂꯕ ꯚꯤꯖꯨꯋꯦꯜꯒꯤ ꯃꯤꯑꯣꯏ ꯑꯃꯅꯤ" ꯍꯥꯏꯔꯛꯂꯝꯃꯤ꯫ ꯃꯁꯤꯒꯤ ꯃꯇꯨꯡꯗ ꯃꯈꯣꯏꯁꯤꯡ ꯑꯁꯤꯅ ꯃꯊꯪꯒꯤ ꯂꯦꯚꯦꯜꯒꯤ ꯒꯦꯝ ꯁꯥꯟꯅꯅꯕꯒꯤ ꯑꯃꯨꯛ ꯀꯨꯝꯊꯔꯛꯄ ꯃꯇꯝ ꯑꯁꯤꯗꯗꯤ ꯏꯂꯦꯛꯇ꯭ꯔꯤꯛ ꯀꯔꯦꯟ ꯌꯥꯎꯕ ꯋꯥꯌꯔ ꯃꯌꯥꯝꯅ ꯌꯥꯟꯗꯨꯅ ꯂꯩꯔꯝꯃꯤ꯫ ꯃꯇꯝ ꯑꯁꯤꯗꯗꯤ ꯃꯥꯏꯛ ꯑꯃꯗꯒꯤ ꯃꯈꯣꯏꯁꯤꯡ ꯑꯁꯤꯗ ꯑꯁꯨꯝꯅ ꯍꯥꯏꯔꯛꯂꯝꯃꯤ, "ꯅꯈꯣꯏꯅ ꯀꯔꯤꯒꯨꯝꯕ ꯒꯦꯝ ꯑꯁꯤ ꯁꯥꯟꯅꯕ ꯃꯇꯝꯗ ꯅꯈꯣꯏꯅ ꯁꯥꯟꯅꯔꯤꯕ ꯒꯦꯝ ꯑꯁꯤꯒꯤ ꯁ꯭ꯇꯦꯖ ꯑꯁꯤ ꯀꯝꯄ꯭ꯂꯤꯠ ꯑꯣꯏꯗꯕꯤꯗ ꯑꯇꯣꯞꯄ ꯁ꯭ꯇꯦꯖ ꯑꯃꯗ ꯆꯠꯀꯦ ꯍꯥꯏꯅ ꯈꯟꯕ ꯇꯥꯔꯕꯗꯤ ꯃꯐꯝ ꯑꯁꯤꯗ ꯌꯥꯟꯗꯨꯅ ꯂꯩꯔꯤꯕ ꯏꯂꯦꯛꯇ꯭ꯔꯤꯛ ꯀꯔꯦꯟ ꯌꯥꯎꯔꯕ ꯋꯥꯌꯔꯁꯤꯅ ꯅꯈꯣꯏꯁꯤꯡ ꯑꯁꯤ ꯃꯩ ꯆꯤꯡꯗꯨꯅ ꯂꯣꯏꯅ ꯁꯤꯒꯅꯤ" ꯍꯥꯏꯔꯛꯂꯝꯃꯤ꯫ ꯃꯁꯤꯒꯤ ꯃꯇꯨꯡꯗ ꯃꯈꯣꯏꯁꯤꯡ ꯑꯁꯤꯅ ꯑꯅꯤꯁꯨꯕ ꯁ꯭ꯇꯦꯖ ꯑꯁꯤꯕꯨ ꯍꯧꯅꯕꯒꯤ ꯕꯤꯜꯗꯤꯡ ꯑꯁꯤꯕꯨ ꯌꯧꯔꯛꯂꯝꯃꯤ꯫ ꯃꯈꯣꯏꯅ ꯃꯐꯝ ꯑꯁꯤ ꯌꯧꯔꯕ ꯃꯇꯨꯡ ꯑꯁꯤꯗꯗꯤ M16 ꯍꯥꯏꯅ ꯈꯪꯅꯕ ꯅꯣꯡꯃꯩ ꯃꯌꯥꯝ ꯂꯩꯔꯝꯃꯤ꯫ ꯃꯗꯨꯗꯒꯤ ꯃꯈꯣꯏꯅ ꯅꯣꯡꯃꯩꯁꯤꯡ ꯑꯁꯤ ꯂꯧꯔꯕ ꯃꯇꯨꯡ ꯑꯁꯤꯗ ꯑꯃꯨꯛ ꯑꯦꯟꯗ꯭ꯔꯦꯅ ꯃꯈꯣꯏꯁꯤꯡ ꯑꯁꯤꯗ ꯑꯁꯨꯝꯅ ꯍꯥꯏꯔꯝꯃꯤ, "ꯑꯩꯈꯣꯏꯅ ꯃꯊꯪꯒꯤ ꯁ꯭ꯇꯦꯖꯇ ꯆꯪꯁꯤꯟꯅꯕꯒꯤ ꯑꯩꯅ ꯅꯈꯣꯏꯕꯨ ꯅꯣꯡꯃꯩ ꯀꯥꯞꯄ ꯇꯝꯕꯤꯒꯦ" ꯍꯥꯏꯗꯨꯅ ꯃꯍꯥꯛꯅ ꯅꯣꯡꯃꯩ ꯀꯥꯞꯄ ꯇꯝꯕꯤꯔꯝꯃꯤ꯫ ꯃꯁꯤꯒꯤ ꯃꯇꯨꯡꯗ ꯃꯈꯣꯏꯒꯤ ꯇꯤꯝ ꯑꯁꯤꯅ ꯑꯇꯣꯞꯄ ꯀꯥ ꯑꯃꯗ ꯆꯪꯂꯛꯇꯨꯅ ꯇꯦꯔꯣꯔꯤꯁꯠꯄꯨ ꯍꯥꯠꯄ ꯂꯥꯛꯄ ꯃꯇꯝ ꯑꯁꯤꯗꯗꯤ ꯃꯥꯔꯀꯣꯅ ꯃꯍꯥꯛꯀꯤ ꯃꯃꯥꯡꯗ ꯂꯩꯔꯝꯕ ꯇꯦꯔꯣꯔꯤꯁꯠ ꯑꯃꯕꯨ ꯅꯣꯡꯃꯩꯅ ꯀꯥꯞꯇꯨꯅ ꯍꯥꯠꯂꯝꯃꯤ꯫ ꯃꯁꯤꯅ ꯃꯔꯝ ꯑꯣꯏꯕꯅ ꯃꯥꯔꯀꯣꯒ ꯂꯥꯛꯃꯤꯟꯅꯔꯤꯕ ꯃꯤꯑꯣꯏꯁꯤꯡ ꯑꯁꯤꯅ ꯑꯁꯨꯝꯅ ꯍꯥꯏꯅꯔꯝꯃꯤ, ꯃꯥꯔꯀꯣꯅ ꯑꯩꯈꯣꯏꯒꯤ ꯃꯥꯡꯗ ꯂꯩꯕ ꯇꯦꯔꯣꯔꯤꯁ ꯍꯥꯠꯈ꯭ꯔꯕꯅꯤꯅ ꯑꯩꯈꯣꯏꯁꯨ ꯃꯥꯔꯀꯣꯅ ꯇꯧꯔꯤꯕ ꯑꯁꯤꯒꯨꯝꯅ ꯇꯦꯔꯣꯔꯤꯁ ꯀꯌꯥ ꯑꯃ ꯍꯥꯠꯄ ꯉꯝꯒꯅꯤ ꯍꯥꯏꯅꯔꯝꯃꯤ꯫ ꯃꯁꯤꯒꯤ ꯃꯇꯨꯡꯗ ꯃꯈꯣꯏ ꯃꯌꯥꯝꯁꯤꯡ ꯑꯁꯤꯅ ꯀꯥ ꯑꯁꯤ ꯂꯨꯝꯗꯨꯅ ꯂꯩꯔꯤꯕ ꯃꯁꯤꯡ ꯌꯥꯝꯂꯕ ꯇꯦꯔꯣꯔꯤꯁ ꯀꯌꯥ ꯑꯃꯁꯨ ꯍꯥꯠꯂꯝꯃꯤ꯫ ꯃꯇꯝ ꯑꯁꯤꯗ ꯑꯦꯗꯝꯅ ꯃꯍꯥꯛꯀꯤ ꯃꯃꯥꯡꯗ ꯐꯝꯗꯨꯅ ꯂꯩꯔꯤꯕ ꯇꯦꯔꯣꯔꯤꯁ ꯑꯃꯕꯨ ꯃꯍꯥꯛꯅ ꯄꯥꯏꯔꯤꯕ ꯅꯣꯡꯃꯩ ꯑꯁꯤꯅ ꯀꯥꯞꯄ ꯃꯇꯝ ꯑꯁꯤꯗꯗꯤ ꯃꯍꯥꯛꯇꯤ ꯃꯈꯨꯠ ꯆꯨꯝꯗꯕꯅꯤꯅ ꯑꯃꯠꯇ ꯄꯥꯜꯂꯝꯗꯦ꯫ ꯃꯗꯨꯒꯤꯁꯨ ꯃꯊꯛꯇ ꯃꯍꯥꯛꯀꯤ ꯅꯣꯡꯃꯩ ꯃꯔꯨ ꯑꯁꯤ ꯂꯣꯏꯔꯝꯃꯤ꯫ ꯑꯗꯨꯗꯒꯤ ꯇꯦꯔꯣꯔꯤꯁ ꯑꯁꯤꯅ ꯑꯦꯗꯝ ꯑꯁꯤꯕꯨ ꯀꯥꯞꯇꯨꯅ ꯍꯥꯠꯂꯒꯦ ꯍꯥꯏꯅ ꯇꯧꯔꯛꯄ ꯃꯇꯝ ꯑꯁꯤꯗꯗꯤ ꯃꯐꯝ ꯑꯁꯤꯗ ꯑꯦꯟꯗ꯭ꯔꯨ ꯂꯥꯛꯇꯨꯅ ꯇꯦꯔꯣꯔꯤꯁ ꯑꯁꯤꯕꯨ ꯍꯥꯠꯇꯣꯛꯈꯤꯔꯝꯃꯤ꯫ ꯑꯗꯨꯕꯨ ꯇꯦꯔꯣꯔꯤꯁ ꯑꯁꯤ ꯃꯍꯥꯛꯅ ꯍꯥꯠꯇ꯭ꯔꯤꯉꯩꯗ ꯇꯦꯔꯣꯔꯤꯁꯅ ꯃꯉꯣꯟꯗ ꯀꯥꯞꯂꯛꯄ ꯅꯣꯡꯃꯩ ꯑꯁꯤꯅ ꯃꯔꯝ ꯑꯣꯏꯕꯅ ꯑꯦꯟꯗ꯭ꯔꯨꯒꯤ ꯃꯁꯥꯗ ꯂꯤꯠꯂꯤꯕ ꯕꯤꯄꯤ ꯖꯦꯀꯦꯠ ꯑꯁꯤꯗ ꯄꯥꯟꯗꯨꯅ ꯃꯍꯥꯛꯀꯤ ꯖꯦꯀꯦꯠ ꯑꯁꯤꯗꯤ ꯂꯣꯏꯅ ꯃꯥꯡꯈꯤꯔꯝꯃꯤ꯫ ꯑꯗꯨꯗꯒꯤ ꯑꯃꯨꯛ ꯁꯦꯂꯤꯅ ꯃꯍꯥꯛꯀ ꯂꯥꯛꯃꯤꯟꯅꯔꯤꯕ ꯃꯤꯑꯣꯏꯁꯤꯡ ꯑꯁꯤ ꯂꯥꯎꯗꯨꯅ ꯁꯨꯝꯅ ꯍꯥꯏꯔꯝꯃꯤ, "ꯑꯩꯈꯣꯏꯒ ꯂꯥꯛꯃꯤꯟꯅꯔꯤꯕ ꯑꯦꯟꯗ꯭ꯔꯨ ꯑꯁꯤ ꯅꯣꯡꯃꯩꯅ ꯄꯥꯜꯂꯦ" ꯍꯥꯏꯔꯝꯃꯤ꯫ ꯅꯥꯀꯜ ꯑꯃꯔꯣꯝꯗꯅ ꯑꯃꯨꯛ ꯇꯦꯂꯔ ꯍꯥꯏꯔꯤꯕ ꯅꯨꯄꯤ ꯑꯁꯤꯅ ꯃꯍꯥꯛꯀꯤ ꯃꯔꯨꯞ ꯁꯦꯂꯤꯗ ꯁꯨꯝꯅ ꯍꯥꯏꯔꯝꯃꯤ, "ꯑꯩꯗꯤ ꯇꯁꯦꯡꯕꯗꯤ ꯒꯦꯝ ꯑꯁꯤ ꯌꯥꯎꯕ ꯂꯥꯛꯄ ꯅꯠꯇꯦ꯫ ꯑꯩꯒꯤ ꯃꯔꯨꯞ ꯑꯃꯗ ꯒꯦꯝ ꯑꯁꯤꯕꯨ ꯌꯥꯎꯅꯕꯒꯤ ꯆꯤꯊꯤ ꯊꯥꯔꯛꯈꯤ꯫ ꯑꯗꯨꯕꯨ ꯑꯩꯒꯤ ꯃꯔꯨꯞ ꯑꯗꯨ ꯊꯕꯛ ꯁꯪꯗꯕꯗꯒꯤ ꯒꯦꯝ ꯑꯁꯤꯕꯨ ꯑꯩꯅ ꯌꯥꯎꯕ ꯂꯥꯛꯄꯅꯤ꯫ ꯍꯧꯖꯤꯛꯇꯤ ꯑꯩ ꯒꯦꯝ ꯑꯁꯤ ꯁꯥꯟꯅꯅꯤꯡꯗ꯭ꯔꯦ" ꯍꯥꯏꯔꯝꯃꯤ꯫ ꯑꯗꯨꯗꯩ ꯁꯦꯂꯤꯅ ꯑꯃꯨꯛ ꯃꯍꯥꯛꯀꯤ ꯃꯔꯨꯞ ꯇꯦꯂꯔꯗ ꯁꯨꯝꯅ ꯍꯥꯏꯔꯝꯃꯤ, "ꯑꯩꯈꯣꯏꯅ ꯇꯧꯔꯤꯕꯁꯤꯗꯤ ꯏꯆꯝ ꯆꯝꯂꯕ ꯒꯦꯝ ꯑꯃꯅꯤ꯫ ꯅꯪꯅ ꯀꯔꯤꯒꯤ ꯄꯥꯈꯠꯂꯤꯕꯅꯣ? ꯒꯦꯝ ꯑꯁꯤ ꯑꯩꯈꯣꯏ ꯑꯗꯨꯝ ꯁꯥꯟꯅꯈꯤꯁꯤ" ꯍꯥꯏꯔꯝꯃꯤ꯫ ꯇꯥꯟꯖꯥ ꯑꯁꯤꯗꯗꯤ ꯁꯦꯂꯤꯒꯤ ꯃꯃꯥꯡꯗ ꯇꯦꯔꯣꯔꯤꯁ ꯑꯃ ꯂꯥꯛꯂꯝꯃꯤ꯫ ꯑꯗꯨꯕꯨ ꯁꯦꯂꯤꯅꯗꯤ ꯍꯥꯏꯔꯤꯕ ꯇꯦꯔꯣꯔꯤꯁ ꯑꯁꯤꯗ ꯅꯣꯡꯃꯩꯅ ꯀꯥꯞꯄ ꯉꯝꯂꯝꯗꯦ꯫ ꯑꯗꯨꯕꯨ ꯀꯥ ꯑꯁꯤꯗ ꯀꯥꯔꯜ ꯂꯥꯛꯇꯨꯅ ꯍꯥꯏꯔꯤꯕ ꯇꯦꯔꯣꯔꯤꯁ ꯑꯁꯤꯗꯤ ꯀꯥꯔꯜꯅ ꯅꯣꯡꯃꯩꯅ ꯀꯥꯞꯇꯨꯅ ꯍꯥꯠꯇꯣꯛꯈꯤꯔꯝꯃꯤ꯫ ꯑꯗꯨꯕꯨ ꯑꯇꯣꯞꯄ ꯇꯦꯔꯣꯔꯤꯁ ꯑꯃꯅ ꯑꯃꯨꯛ ꯀꯥꯔꯜꯗ ꯅꯣꯡꯃꯩꯅ ꯀꯥꯞꯂꯛꯄ ꯑꯁꯤꯅ ꯃꯔꯝ ꯑꯣꯏꯕꯅ ꯃꯍꯥꯛꯀꯤ ꯃꯁꯥꯗ ꯂꯤꯠꯂꯤꯕ ꯕꯤꯄꯤ ꯖꯦꯀꯦꯠ ꯑꯁꯤ ꯂꯣꯏꯅ ꯃꯥꯡꯈꯤꯔꯝꯃꯤ꯫ ꯃꯗꯨꯒꯤꯁꯨ ꯃꯊꯛꯇ ꯑꯇꯣꯞꯄ ꯇꯦꯔꯣꯔꯤꯁ ꯑꯃꯅꯁꯨ ꯑꯃꯨꯛ ꯅꯣꯡꯃꯩ ꯃꯔꯨ ꯑꯃ ꯀꯥꯔꯜꯗ ꯀꯥꯞꯂꯛꯂꯝꯃꯤ꯫ ꯃꯗꯨꯗ ꯀꯥꯔꯜ ꯑꯁꯤ ꯅꯣꯡꯃꯩ ꯃꯔꯨ ꯑꯁꯤꯅ ꯄꯥꯟꯕ ꯑꯁꯤꯅ ꯃꯔꯝ ꯑꯣꯏꯕꯅ ꯂꯩꯃꯥꯏꯗ ꯇꯥꯈꯤꯔꯝꯃꯤ꯫ ꯃꯁꯤꯒꯤ ꯃꯇꯨꯡꯗ ꯁꯦꯂꯤꯅ ꯃꯍꯥꯛꯅ ꯄꯥꯏꯔꯤꯕ ꯅꯣꯡꯃꯩ ꯑꯁꯤꯅ ꯀꯥꯔꯜꯗ ꯅꯣꯡꯃꯩꯅ ꯀꯥꯞꯂꯛꯂꯤꯕ ꯇꯦꯔꯣꯔꯤꯁ ꯑꯁꯤꯕꯨꯗꯤ ꯃꯐꯝ ꯑꯁꯤꯗ ꯍꯥꯠꯈꯤꯔꯝꯃꯤ꯫ ꯃꯁꯤꯒꯤ ꯃꯇꯨꯡꯗ ꯁꯦꯂꯤꯅ ꯀꯥꯔꯜꯒꯤ ꯃꯁꯥꯗ ꯅꯣꯡꯃꯩꯅ ꯄꯥꯜꯂꯤꯕꯁꯤ ꯑꯁꯦꯡꯕ ꯄꯥꯜꯂꯤꯕ꯭ꯔꯥ ꯍꯥꯏꯅ ꯌꯦꯡꯒꯦ ꯍꯥꯏꯗꯨꯅ ꯃꯍꯥꯛꯀꯤ ꯍꯦꯜꯃꯦꯠ ꯑꯁꯤꯕꯨ ꯍꯥꯡꯗꯣꯛꯇꯨꯅ ꯌꯦꯡꯕ ꯃꯇꯝ ꯑꯁꯤꯗꯗꯤ ꯀꯥꯔꯜꯒꯤ ꯃꯁꯥꯗꯗꯤ ꯅꯣꯡꯃꯩ ꯃꯔꯨ ꯑꯃꯠꯇ ꯄꯥꯜꯂꯝꯗꯦ꯫ ꯑꯗꯨꯕꯨ ꯀꯥꯔꯜꯅꯗꯤ ꯃꯍꯥꯛꯀꯤ ꯃꯁꯥꯗ ꯅꯥꯔꯤꯕꯁꯤꯗꯤ ꯅꯣꯡꯃꯩ ꯃꯔꯨ ꯄꯥꯟꯕꯗꯒꯤ ꯍꯦꯟꯅ ꯅꯥꯔꯝꯃꯤ꯫ ꯃꯇꯝ ꯑꯁꯤꯗ ꯑꯃꯨꯛ ꯀꯥꯔꯜꯒꯤ ꯃꯅꯥꯛꯇ ꯑꯦꯟꯗ꯭ꯔꯨ ꯆꯦꯟꯁꯤꯜꯂꯛꯇꯨꯅ ꯃꯍꯥꯛꯀꯤ ꯃꯁꯥꯗ ꯌꯥꯎꯔꯤꯕ ꯏꯟꯖꯦꯛꯁꯟ ꯑꯁꯤꯕꯨ ꯀꯥꯔꯜꯗ ꯀꯥꯞꯁꯤꯟꯗꯨꯅ ꯀꯥꯔꯜ ꯑꯁꯤꯕꯨꯗꯤ ꯀꯜꯂꯝꯃꯤ꯫ ꯃꯁꯤꯒꯤ ꯃꯇꯨꯡꯗ ꯃꯈꯣꯏꯒꯤ ꯇꯤꯝ ꯑꯁꯤꯅ ꯍꯦꯜꯃꯦꯠꯁꯤꯡ ꯑꯁꯤ ꯂꯣꯏꯅ ꯍꯥꯡꯗꯣꯛꯇꯨꯅ ꯀꯥꯔꯜꯅ ꯑꯃꯨꯛ ꯃꯍꯥꯛꯀꯤ ꯃꯔꯨꯞꯁꯤꯡ ꯑꯁꯤꯗ ꯑꯁꯨꯝꯅ ꯍꯥꯏꯔꯝꯃꯤ, "ꯑꯩꯒꯤ ꯏꯁꯥꯗ ꯅꯣꯡꯃꯩꯅ ꯄꯥꯜꯂꯤꯕ ꯑꯁꯤ ꯅꯣꯡꯃꯩ ꯃꯔꯨ ꯄꯥꯟꯗꯕ ꯇꯥꯔꯕꯁꯨ ꯅꯣꯡꯃꯩ ꯃꯔꯨ ꯄꯥꯟꯕꯗꯒꯤ ꯍꯦꯟꯅ ꯅꯥꯏ꯫ ꯇꯁꯦꯡꯕꯗꯤ ꯑꯩꯈꯣꯏꯅ ꯇꯧꯔꯤꯕ ꯊꯕꯛ ꯑꯁꯤ ꯇꯨꯡꯗ ꯈꯨꯗꯣꯡꯊꯤꯕ ꯑꯃ ꯊꯣꯛꯂꯛꯀꯗꯕ ꯃꯥꯜꯂꯤ" ꯍꯥꯏꯔꯝꯃꯤ꯫ ꯇꯥꯟꯖꯥ ꯑꯁꯤꯗ ꯑꯦꯗꯝꯅ ꯍꯦꯟ ꯒ꯭ꯔꯦꯅꯦꯗ ꯈꯔꯁꯨ ꯐꯪꯂꯝꯃꯤ꯫ ꯃꯁꯤꯒꯤ ꯃꯇꯨꯡꯗ ꯀꯥꯟꯅ ꯃꯍꯥꯛꯀꯤ ꯃꯔꯨꯞꯁꯤꯡꯁꯤꯗ ꯑꯃꯨꯛꯁꯨ ꯑꯁꯨꯝꯅ ꯍꯥꯏꯔꯝꯃꯤ, "ꯑꯩꯈꯣꯏꯅ ꯇꯧꯔꯤꯕ ꯊꯕꯛꯁꯤꯡ ꯑꯁꯤ ꯇꯤꯚꯤ ꯁꯦꯔꯤꯌꯦꯜ ꯑꯃꯗ ꯇꯧꯕꯁꯨ ꯃꯥꯜꯂꯤ" ꯍꯥꯏꯔꯝꯃꯤ꯫ ꯀꯥꯟꯒꯤ ꯋꯥꯍꯩ ꯇꯥꯔ ꯃꯇꯨꯡꯗ ꯖꯍꯤꯗꯅ ꯃꯈꯣꯏꯁꯤꯡ ꯑꯁꯤꯗ ꯑꯁꯨꯝꯅ ꯍꯥꯏꯔꯝꯃꯤ, "ꯑꯩꯈꯣꯏꯅ ꯇꯧꯔꯤꯕꯁꯤꯡ ꯑꯁꯤ ꯇꯤꯚꯤ ꯁꯦꯔꯤꯌꯦꯜ ꯑꯣꯏꯕ ꯇꯥꯔꯕꯗꯤ ꯑꯩꯅ ꯂꯤꯠꯂꯤꯕ ꯐꯨꯔꯤꯠ ꯑꯁꯤ ꯇꯦꯔꯣꯔꯤꯁ ꯇꯥꯏ꯫ ꯃꯁꯤꯅ ꯃꯔꯝ ꯑꯣꯏꯕꯅ ꯒꯦꯝ ꯑꯁꯤ ꯁꯥꯟꯅꯕ ꯉꯝꯂꯔꯣꯏ" ꯍꯥꯏꯗꯨꯅ ꯃꯍꯥꯛꯀꯤ ꯍꯦꯜꯃꯦꯠ ꯑꯁꯤꯕꯨ ꯂꯧꯊꯣꯛꯀꯦ ꯍꯥꯏꯅ ꯇꯧꯕ ꯃꯇꯝ ꯑꯁꯤꯗꯗꯤ ꯍꯦꯜꯃꯦꯠ ꯑꯁꯤ ꯂꯧꯊꯣꯛꯄ ꯉꯝꯂꯝꯗꯦ꯫ ꯃꯁꯤꯅ ꯃꯔꯝ ꯑꯣꯏꯕꯅ ꯑꯜꯕꯔꯠꯅ ꯖꯥꯍꯤꯗꯇ ꯑꯁꯨꯝꯅ ꯍꯥꯏꯔꯝꯃꯤ, "ꯑꯩꯈꯣꯏꯅ ꯁꯦꯠꯂꯤꯕ ꯗ꯭ꯔꯦꯁꯁꯤꯡ ꯑꯁꯤ ꯑꯩꯈꯣꯏꯒꯤ ꯁ꯭ꯄꯥꯏꯅꯦꯜ ꯀꯣꯔꯗꯀ ꯂꯣꯏꯅ ꯄꯨꯟꯁꯤꯟꯅꯈ꯭ꯔꯕꯅꯤ꯫ ꯃꯁꯤꯅ ꯃꯔꯝ ꯑꯣꯏꯕꯅ ꯂꯧꯊꯣꯛꯄ ꯉꯝꯂꯣꯏ" ꯍꯥꯏꯔꯝꯃꯤ꯫ ꯑꯃꯨꯛꯁꯨ ꯃꯈꯣꯏꯒꯤ ꯇꯤꯝꯁꯤꯡ ꯑꯁꯤꯅ ꯑꯦꯟꯗ꯭ꯔꯨꯗ ꯑꯁꯨꯝꯅ ꯍꯥꯏꯔꯝꯃꯤ, "ꯑꯦꯟꯗ꯭ꯔꯨ, ꯑꯩꯈꯣꯏꯅ ꯁꯥꯟꯅꯔꯤꯕ ꯒꯦꯝ ꯑꯁꯤꯗ ꯅꯪꯅ ꯈꯪꯅ ꯈꯪꯅ ꯒꯦꯝ ꯑꯁꯤꯕꯨ ꯁꯥꯟꯅꯍꯟꯕ ꯃꯥꯜꯂꯦ" ꯍꯥꯏꯔꯝꯃꯤ꯫ ꯑꯗꯨꯕꯨ ꯑꯦꯟꯗ꯭ꯔꯨꯅ ꯑꯗꯨꯝ ꯄꯥꯎꯈꯨꯝ ꯑꯁꯨꯝꯅ ꯄꯤꯔꯝꯃꯤ, "ꯑꯩꯁꯨ ꯒꯦꯝ ꯑꯁꯤꯒꯤ ꯃꯔꯝꯗ ꯀꯔꯤꯝꯇ ꯈꯪꯗꯦ" ꯍꯥꯏꯔꯝꯃꯤ꯫ ꯃꯁꯤꯒꯤ ꯃꯇꯨꯡꯗ ꯑꯦꯟꯗ꯭ꯔꯨꯁꯤ ꯋꯥꯈꯜ ꯅꯨꯡꯉꯥꯏꯇ꯭ꯔꯗꯨꯅ ꯋꯥꯁꯔꯨꯝ ꯑꯃꯗ ꯆꯪꯂꯛꯇꯨꯅ ꯃꯍꯥꯛꯀꯤ ꯍꯦꯜꯃꯦꯠ ꯑꯁꯤ ꯂꯧꯊꯣꯛꯇꯨꯅ ꯃꯍꯥꯛꯅ ꯑꯁꯨꯝꯅ ꯈꯜꯂꯝꯃꯤ, "ꯑꯩ ꯉꯥꯏꯍꯥꯛꯇ ꯄꯣꯊꯥꯒꯦ" ꯍꯥꯏꯅ ꯈꯟꯗꯨꯅ ꯂꯩꯔꯤꯉꯩ ꯃꯇꯝ ꯑꯁꯤꯗ ꯃꯍꯥꯛꯀꯤ ꯋꯥꯈꯜꯗ ꯑꯃꯨꯛ ꯂꯣꯏꯅ ꯅꯤꯡꯁꯤꯡꯂꯝꯃꯤ, "ꯑꯩꯈꯣꯏꯅ ꯍꯧꯖꯤꯛ ꯁꯥꯟꯅꯔꯤꯕ ꯒꯦꯝ ꯑꯁꯤ ꯂꯣꯏꯗ꯭ꯔꯤ" ꯍꯥꯏꯗꯨꯅ ꯃꯍꯥꯛꯀꯤ ꯍꯦꯜꯃꯦꯠ ꯑꯁꯤꯕꯨ ꯈꯨꯝꯖꯤꯜꯂꯛꯄ ꯃꯇꯝ ꯑꯁꯤꯗꯗꯤ ꯃꯍꯥꯛꯀꯤ ꯃꯅꯤꯡꯗꯒꯤ ꯇꯦꯔꯣꯔꯤꯁ ꯑꯃꯅ ꯃꯉꯣꯟꯗ ꯅꯣꯡꯃꯩꯅ ꯀꯥꯞꯂꯛꯇꯨꯅ ꯃꯍꯥꯛꯇꯤ ꯅꯣꯡꯃꯩ ꯃꯔꯨꯁꯤꯡ ꯄꯥꯟꯗꯨꯅ ꯂꯩꯃꯥꯏꯗ ꯇꯥꯈꯤꯔꯝꯃꯤ꯫ ꯃꯁꯤꯒꯤ ꯃꯇꯨꯡꯗ ꯑꯦꯟꯗ꯭ꯔꯨꯅ ꯃꯍꯥꯛꯀꯤ ꯇꯤꯝ ꯑꯁꯤꯗ ꯀꯧꯗꯨꯅ ꯁꯨꯝꯅ ꯍꯥꯏꯔꯝꯃꯤ, "ꯑꯩ ꯅꯣꯡꯃꯩ ꯃꯔꯨꯅ ꯄꯥꯜꯂꯦ, ꯑꯩꯕꯨ ꯑꯃꯨꯛꯇ ꯀꯟꯕꯤꯌꯨ" ꯍꯥꯏꯗꯨꯅ ꯂꯩꯃꯥꯏꯗ ꯁꯤꯠ ꯁꯤꯠꯇꯨꯅ ꯂꯥꯛꯂꯝꯃꯤ꯫ ꯅꯥꯀꯜ ꯑꯃꯔꯣꯝꯗ ꯑꯃꯨꯛ ꯃꯈꯣꯏꯒꯤ ꯇꯤꯝ ꯑꯁꯤꯅ ꯑꯦꯟꯗ꯭ꯔꯨꯅ ꯂꯥꯎꯔꯤꯕꯁꯤ ꯇꯥꯔꯛꯂꯝꯃꯤ꯫ ꯃꯗꯨꯗꯒꯤ ꯃꯈꯣꯏꯒꯤ ꯇꯤꯝ ꯑꯁꯤꯅ ꯑꯦꯟꯗ꯭ꯔꯨ ꯑꯁꯤꯕꯨ ꯀꯜꯂꯒꯦ ꯍꯥꯏꯗꯨꯅ ꯃꯈꯣꯏꯒꯤ ꯃꯀꯣꯛꯇ ꯎꯞꯂꯤꯕ ꯍꯦꯜꯃꯦꯠ ꯑꯁꯤꯕꯨ ꯈꯨꯝꯖꯤꯟꯕ ꯃꯇꯝ ꯑꯁꯤꯗꯗꯤ ꯃꯈꯣꯏꯒꯤ ꯃꯃꯥꯡꯗ ꯑꯃꯨꯛ ꯇꯦꯔꯣꯔꯤꯁ ꯑꯃ ꯂꯥꯛꯇꯨꯅ ꯏꯗꯋꯥꯔꯗ ꯍꯥꯏꯔꯤꯕ ꯅꯨꯄꯥ ꯑꯁꯤ ꯅꯣꯡꯃꯩ ꯀꯥꯞꯂꯛꯇꯨꯅ ꯏꯗꯋꯥꯔꯗ ꯑꯁꯤ ꯅꯣꯡꯃꯩꯅ ꯄꯥꯟꯗꯨꯅ ꯂꯩꯃꯥꯏ ꯇꯥꯈꯤꯔꯝꯃꯤ꯫ ꯑꯗꯨꯕꯨ ꯏꯗꯋꯥꯔꯗꯅꯗꯤ ꯃꯍꯥꯛꯀꯤ ꯃꯁꯥꯗ ꯌꯥꯎꯔꯤꯕ ꯏꯟꯖꯦꯛꯁꯟ ꯑꯁꯤ ꯃꯁꯥ ꯃꯇꯣꯝꯇ ꯀꯥꯞꯁꯤꯟꯖꯗꯨꯅ ꯃꯍꯥꯛꯀꯤ ꯃꯁꯥꯗ ꯅꯣꯡꯃꯩ ꯃꯔꯨꯅ ꯄꯥꯜꯂꯤꯕꯁꯤ ꯐꯍꯜꯂꯝꯃꯤ꯫ ꯃꯁꯤꯒꯤ ꯃꯇꯨꯡꯗ ꯃꯈꯣꯏ ꯃꯌꯥꯝꯁꯤꯡ ꯑꯁꯤꯅ ꯃꯐꯝ ꯑꯁꯤ ꯂꯩꯔꯤꯕ ꯇꯦꯔꯣꯔꯤꯁꯁꯤꯡ ꯑꯁꯤꯒ ꯑꯀꯟꯕ ꯃꯑꯣꯡꯗ ꯈꯨꯠ ꯊꯣꯛꯅꯔꯝꯃꯤ꯫ ꯃꯇꯝ ꯑꯁꯤꯗ ꯑꯦꯗꯝꯅ ꯃꯍꯥꯛꯀꯤ ꯃꯁꯥꯗ ꯌꯥꯎꯔꯤꯕ ꯍꯦꯟ ꯒ꯭ꯔꯦꯅꯦꯗ ꯑꯁꯤꯕꯨ ꯇꯦꯔꯣꯔꯤꯁ ꯂꯩꯔꯤꯕ ꯅꯥꯀꯜ ꯑꯁꯤ ꯂꯪꯁꯤꯟꯗꯨꯅ ꯇꯦꯔꯣꯔꯤꯁꯁꯤꯡ ꯑꯁꯤꯕꯨ ꯂꯣꯏꯅ ꯍꯥꯠꯇꯣꯛꯇꯨꯅ ꯃꯈꯣꯏꯅ ꯇꯦꯔꯣꯔꯤꯁꯁꯤꯡ ꯑꯁꯤꯕꯨ ꯃꯥꯏꯊꯤꯕ ꯄꯤꯔꯝꯃꯤ꯫ ꯃꯁꯤꯅ ꯃꯔꯝ ꯑꯣꯏꯕꯅ ꯑꯦꯗꯝ ꯑꯁꯤ ꯃꯍꯥꯛꯀꯤ ꯃꯥꯔꯛ ꯃꯌꯥꯝꯅ ꯐꯪꯂꯝꯃꯤ꯫ ꯅꯥꯀꯜ ꯑꯃꯔꯣꯝꯗꯅ ꯑꯦꯟꯗ꯭ꯔꯨꯅ ꯃꯍꯥꯛꯀꯤ ꯃꯔꯨꯞꯁꯤꯡꯅ ꯂꯥꯡꯕꯒꯤ ꯃꯈꯣꯟ ꯇꯥꯔꯝꯃꯤ꯫ ꯃꯁꯤꯅ ꯃꯔꯝ ꯑꯣꯏꯕꯅ ꯑꯦꯟꯗ꯭ꯔꯨꯅ ꯃꯍꯥꯛꯀꯤ ꯃꯔꯨꯞꯁꯤꯡ ꯑꯁꯤ ꯇꯝꯅ ꯂꯥꯛꯄ ꯃꯇꯝ ꯑꯁꯤꯗꯗꯤ ꯃꯍꯥꯛꯀꯤ ꯍꯦꯜꯃꯦꯠ ꯑꯁꯤ ꯃꯍꯥꯛꯅ ꯂꯧꯊꯣꯛꯂꯝꯃꯤ꯫ ꯑꯗꯨꯕꯨ ꯍꯦꯜꯃꯦꯠ ꯑꯁꯤꯗ ꯇꯥꯏꯃꯔ ꯑꯃ ꯌꯥꯎꯔꯝꯃꯤ꯫ ꯇꯥꯏꯃꯔ ꯑꯁꯤ ꯂꯣꯏꯈꯤꯕ ꯑꯁꯤꯅ ꯃꯔꯝ ꯑꯣꯏꯕꯅ ꯃꯍꯥꯛꯀꯤ ꯃꯁꯥ ꯑꯁꯤ ꯃꯩ ꯆꯤꯡꯗꯨꯅ ꯂꯩꯃꯥꯏꯗ ꯋꯥꯟꯊꯗꯨꯅ ꯂꯩꯈꯤꯔꯝꯃꯤ꯫ ꯃꯇꯝ ꯑꯁꯤꯗꯗꯤ ꯑꯦꯟꯗ꯭ꯔꯨꯒꯤ ꯇꯤꯝ ꯑꯁꯤꯅ ꯃꯍꯥꯛꯀꯤ ꯃꯅꯥꯛꯇ ꯂꯥꯛꯇꯨꯅ ꯁꯦꯂꯤꯅ ꯑꯦꯟꯗ꯭ꯔꯨꯒꯤ ꯊꯕꯥꯛ ꯑꯁꯤꯗ CPR ꯄꯤꯕ ꯃꯇꯝ ꯑꯁꯤꯗꯗꯤ ꯑꯦꯟꯗ꯭ꯔꯨꯗꯤ ꯃꯐꯝ ꯑꯁꯤꯗ ꯁꯤꯈꯤꯔꯝꯃꯤ꯫ ꯇꯥꯟꯖꯥ ꯑꯁꯤꯗꯗꯤ ꯃꯈꯣꯏ ꯃꯥꯏꯛ ꯑꯁꯤꯗ ꯑꯁꯨꯝꯅ ꯍꯥꯏꯔꯛꯂꯝꯃꯤ, "ꯅꯈꯣꯏꯅ ꯍꯧꯖꯤꯛ ꯃꯊꯪꯒꯤ ꯂꯦꯚꯦꯜ ꯁꯥꯟꯅꯕꯒꯤ ꯃꯇꯝ ꯌꯧꯔꯛꯂꯦ, ꯌꯥꯝꯅ ꯊꯨꯅ ꯃꯊꯪꯒꯤ ꯂꯦꯚꯦꯜ ꯁꯥꯟꯅꯕ ꯍꯧꯔꯣ" ꯍꯥꯏꯔꯛꯂꯝꯃꯤ꯫ ꯑꯗꯨꯗꯒꯤ ꯃꯥꯔꯀꯣꯅ ꯑꯃꯨꯛ ꯃꯈꯣꯏꯁꯤꯡ ꯑꯁꯤꯗ ꯑꯁꯨꯝꯅ ꯍꯥꯏꯔꯛꯂꯝꯃꯤ, "ꯑꯩ ꯃꯈꯥ ꯇꯥꯅ ꯒꯦꯝ ꯑꯁꯤ ꯁꯥꯟꯅꯕ ꯉꯝꯂꯔꯣꯏ꯫ ꯑꯦꯟꯗ꯭ꯔꯨꯅ ꯁꯤꯔꯤꯕꯁꯤ ꯍꯦꯜꯃꯦꯠ ꯑꯁꯤꯅ ꯃꯔꯝ ꯑꯣꯏꯕꯅꯅꯤ" ꯍꯥꯏꯗꯨꯅ ꯃꯈꯣꯏꯅ ꯎꯞꯂꯤꯕ ꯍꯦꯜꯃꯦꯠꯁꯤꯡ ꯑꯁꯤꯕꯨ ꯂꯧꯊꯣꯛꯀꯦ ꯍꯥꯏꯅ ꯇꯧꯕ ꯃꯇꯝ ꯑꯁꯤꯗꯗꯤ ꯍꯦꯜꯃꯦꯠ ꯑꯁꯤ ꯂꯧꯊꯣꯛꯄ ꯌꯥꯔꯝꯗꯦ꯫ ꯃꯁꯤꯅ ꯃꯔꯝ ꯑꯣꯏꯕꯅ ꯖꯥꯍꯤꯗꯅ ꯃꯐꯝ ꯑꯁꯤ ꯂꯩꯕ ꯐꯥꯌꯔ ꯑꯦꯛꯁꯇꯤꯡꯒꯨꯏꯁꯔ ꯑꯃ ꯂꯧꯊꯣꯛꯇꯨꯅ ꯃꯍꯥꯛꯀꯤ ꯃꯀꯣꯛꯇ ꯎꯞꯂꯤꯕ ꯍꯦꯜꯃꯦꯠ ꯑꯁꯤꯕꯨ ꯊꯨꯒꯥꯏꯌꯨ ꯍꯥꯏꯗꯨꯅ ꯀꯥꯔꯜꯅ ꯑꯦꯛꯁꯇꯤꯡꯒꯨꯏꯁꯔ ꯁꯤꯖꯤꯟꯅꯗꯨꯅ ꯖꯥꯍꯤꯗꯀꯤ ꯃꯀꯣꯛꯇ ꯎꯞꯂꯤꯕ ꯍꯦꯜꯃꯦꯠ ꯑꯁꯤ ꯊꯣꯝꯂꯝꯃꯤ꯫ ꯑꯗꯨꯕꯨ ꯃꯈꯣꯏꯒꯤ ꯃꯀꯣꯛꯇ ꯎꯞꯂꯤꯕ ꯍꯦꯜꯃꯦꯠ ꯑꯁꯤ ꯀꯥꯏꯌꯨ ꯌꯥꯔꯝꯗꯦ꯫ ꯇꯥꯟꯖꯥ ꯑꯁꯤꯗꯗꯤ ꯃꯈꯣꯏ ꯒꯦꯝ ꯑꯁꯤꯒꯤ ꯃꯀꯣꯛ ꯆꯤꯡꯂꯤꯕ ꯁꯔꯖꯟ ꯑꯁꯤꯅ ꯃꯐꯝ ꯑꯁꯤ ꯂꯥꯛꯇꯨꯅ ꯖꯥꯍꯤꯗꯇ ꯑꯁꯨꯝꯅ ꯍꯥꯏꯔꯝꯃꯤ, "ꯅꯪꯅ ꯀꯔꯤꯒꯤ ꯒꯦꯝ ꯑꯁꯤꯒꯤ ꯔꯨꯜ ꯑꯁꯤꯕꯨ ꯊꯨꯒꯥꯏꯔꯤꯕꯅꯣ?" ꯍꯥꯏꯗꯨꯅ ꯖꯥꯍꯤꯗ ꯑꯁꯤꯕꯨ ꯑꯗꯨꯛꯀꯤ ꯃꯇꯤꯛ ꯐꯨꯔꯝꯃꯤ꯫ ꯑꯁꯤꯅ ꯃꯔꯝ ꯑꯣꯏꯕꯅ ꯖꯥꯍꯤꯗ ꯑꯁꯤ ꯌꯨꯝ ꯑꯁꯤꯒꯤ ꯗꯣꯂꯥꯟ ꯑꯁꯤꯗ ꯑꯣꯟꯊꯗꯨꯅ ꯃꯍꯥꯛꯀꯤ ꯃꯈꯣꯡ ꯑꯁꯤ ꯁꯣꯛꯂꯝꯃꯤ꯫ ꯃꯁꯤꯒꯤ ꯃꯇꯨꯡꯗ ꯃꯈꯣꯏꯒꯤ ꯇꯤꯝ ꯑꯁꯤꯅ ꯖꯥꯍꯤꯗꯀꯤ ꯃꯈꯣꯡꯗ ꯏ ꯊꯣꯛꯂꯤꯕꯁꯤ ꯐꯍꯟꯒꯦ ꯍꯥꯏꯕꯁꯨ ꯑꯃꯠꯇ ꯌꯥꯔꯝꯗꯦ꯫ ꯀꯔꯤꯒꯤꯅꯣ ꯍꯥꯏꯕꯗꯤ ꯃꯍꯥꯛꯀꯤ ꯃꯈꯣꯡꯗ ꯁꯣꯛꯂꯤꯕꯁꯤꯗꯤ ꯑꯁꯦꯡꯕ ꯑꯣꯏꯅ ꯁꯣꯛꯄ ꯑꯣꯏꯔꯝꯃꯤ꯫ ꯇꯥꯟꯖꯥ ꯑꯁꯤꯗꯗꯤ ꯃꯥꯏꯛ ꯑꯁꯤꯗ ꯃꯈꯣꯏꯗ ꯑꯁꯨꯝꯅ ꯍꯥꯏꯔꯛꯂꯝꯃꯤ, "ꯅꯈꯣꯏꯅ ꯍꯧꯖꯤꯛ ꯑꯇꯣꯞꯄ ꯂꯦꯚꯦꯜ ꯑꯃ ꯆꯠꯅꯕꯒꯤ ꯒꯦꯝ ꯁꯥꯟꯅꯕ ꯍꯧꯔꯣ" ꯍꯥꯏꯔꯛꯂꯝꯃꯤ꯫ ꯃꯁꯤꯅ ꯃꯔꯝ ꯑꯣꯏꯕꯅ ꯃꯈꯣꯏꯒꯤ ꯇꯤꯝ ꯑꯁꯤꯅ ꯎꯄꯥꯏ ꯂꯩꯇ꯭ꯔꯗꯨꯅ ꯁꯦꯂꯤꯅ ꯑꯃꯨꯛ ꯖꯥꯍꯤꯗꯇ ꯑꯁꯨꯝꯅ ꯍꯥꯏꯔꯝꯃꯤ, "ꯖꯥꯍꯤꯗ, ꯅꯪ ꯇꯦꯕꯜ ꯑꯁꯤꯒꯤ ꯃꯈꯥꯗ ꯂꯩꯔꯝꯃꯨ" ꯍꯥꯏꯗꯨꯅ ꯖꯥꯍꯤꯗ ꯑꯁꯤꯕꯨꯗꯤ ꯇꯦꯕꯜ ꯑꯁꯤꯒꯤ ꯃꯈꯥ ꯊꯝꯂꯝꯗꯨꯅ ꯃꯈꯣꯏꯒꯤ ꯇꯤꯝ ꯑꯁꯤ ꯆꯠꯈꯤꯔꯝꯃꯤ꯫ ꯑꯗꯨꯕꯨ ꯖꯥꯍꯤꯗꯀꯤ ꯃꯈꯣꯡ ꯑꯁꯤ ꯏ ꯃꯌꯥꯝꯅ ꯊꯣꯛꯄ ꯑꯁꯤꯅ ꯃꯔꯝ ꯑꯣꯏꯕꯅ ꯖꯥꯍꯤꯗꯇꯤ ꯃꯐꯝ ꯑꯁꯤꯗ ꯁꯤꯈꯤꯔꯝꯃꯤ꯫ ꯅꯥꯀꯜ ꯑꯃꯔꯣꯝꯗꯅ ꯑꯃꯨꯛ ꯁꯦꯂꯤꯒꯤ ꯇꯤꯝ ꯑꯁꯤꯅ ꯃꯈꯥ ꯁꯨꯕ ꯀꯥ ꯑꯁꯤꯗ ꯑꯃꯨꯛ ꯂꯥꯛꯄ ꯃꯇꯝ ꯑꯁꯤꯗꯗꯤ ꯃꯈꯣꯏꯒꯤ ꯃꯃꯥꯡꯗ ꯅꯣꯡꯃꯩ ꯈꯔ ꯂꯩꯔꯝꯃꯤ꯫ ꯃꯗꯨꯗꯩ ꯍꯥꯏꯔꯤꯕ ꯅꯣꯡꯃꯩꯁꯤꯡ ꯑꯁꯤꯕꯨꯗꯤ ꯃꯥꯔꯀꯣ ꯑꯃꯗꯤ ꯃꯈꯣꯏ ꯇꯤꯝ ꯈꯔꯅ ꯂꯧꯔꯝꯃꯤ꯫ ꯑꯗꯨꯕꯨ ꯑꯇꯣꯞꯄ ꯃꯤꯑꯣꯏ ꯈꯔꯅ ꯑꯃꯨꯛ ꯃꯥꯔꯀꯣꯗ ꯑꯁꯨꯝꯅ ꯍꯥꯏꯔꯝꯃꯤ, "ꯅꯪꯅ ꯄꯥꯏꯔꯤꯕ ꯅꯣꯡꯃꯩ ꯑꯁꯤ ꯑꯩꯈꯣꯏꯁꯨ ꯄꯥꯏꯒꯦ" ꯍꯥꯏꯗꯨꯅ ꯈꯟꯅꯔꯤꯉꯩ ꯃꯇꯝ ꯑꯁꯤꯗꯗꯤ ꯇꯦꯔꯣꯔꯤꯁ ꯑꯃꯅ ꯑꯃꯨꯛ ꯃꯥꯔꯀꯣꯗ ꯅꯣꯡꯃꯩ ꯀꯥꯞꯂꯛꯇꯨꯅ ꯃꯥꯔꯀꯣꯗꯤ ꯂꯩꯃꯥꯏꯗ ꯇꯥꯈꯤꯔꯝꯃꯤ꯫ ꯃꯁꯤꯒꯤ ꯃꯇꯨꯡꯗ ꯃꯈꯣꯏꯁꯤꯡ ꯑꯁꯤ ꯃꯁꯥ ꯍꯤꯡꯖꯅꯕꯒꯤ ꯀꯟꯅ ꯆꯦꯟꯈꯤꯔꯝꯃꯤ꯫ ꯃꯗꯨꯒꯤꯁꯨ ꯃꯊꯛꯇ ꯇꯦꯂꯔ ꯑꯁꯤ ꯌꯥꯝꯅ ꯀꯤꯖꯔꯗꯨꯅ ꯇꯣꯏꯂꯦꯠ ꯑꯃꯗ ꯆꯪꯗꯨꯅ ꯂꯣꯠꯇꯨ ꯂꯩꯈꯤꯔꯝꯃꯤ꯫ ꯑꯗꯨꯒ ꯁꯦꯂꯤꯅ ꯑꯃꯨꯛ ꯃꯈꯣꯏꯒꯤ ꯃꯔꯨꯞ ꯃꯥꯔꯀꯣꯗ ꯅꯣꯡꯃꯩꯅ ꯄꯥꯜꯂꯤꯕ ꯑꯁꯤꯕꯨꯗꯤ ꯃꯈꯣꯏ ꯏꯟꯖꯦꯛꯁꯟ ꯑꯁꯤꯅ ꯀꯥꯞꯇꯨꯅ ꯀꯜꯂꯝꯃꯤ꯫ ꯃꯇꯝ ꯑꯁꯤꯗ ꯃꯈꯣꯏꯅ ꯁꯨꯝꯅ ꯍꯥꯏꯅꯔꯝꯃꯤ, "ꯑꯩꯈꯣꯏꯒꯤ ꯂꯥꯛꯃꯤꯟꯅꯕ ꯇꯦꯂꯔꯗꯨ ꯀꯗꯥꯏ ꯆꯠꯈ꯭ꯔꯒꯦ? ꯑꯩꯈꯣꯏꯅ ꯌꯥꯝꯅ ꯊꯨꯅ ꯊꯤꯔꯨꯁꯦ" ꯍꯥꯏꯗꯨꯅ ꯇꯦꯂꯔ ꯑꯁꯤꯕꯨ ꯊꯤꯕ ꯂꯥꯛꯂꯝꯃꯤ꯫ ꯃꯇꯝ ꯑꯁꯤꯗꯗꯤ ꯇꯦꯔꯣꯔꯤꯁ ꯑꯃꯅ ꯑꯃꯨꯛ AK-47 ꯄꯥꯏꯗꯨꯅ ꯇꯣꯏꯂꯦꯠ ꯑꯁꯤꯒꯤ ꯃꯅꯨꯡꯗ ꯀꯅꯥ ꯀꯅꯥ ꯂꯩꯒꯦ ꯍꯥꯏꯗꯨꯅ ꯊꯣꯡ ꯑꯁꯤ ꯍꯥꯡꯗꯣꯛꯇꯨꯅ ꯀꯣꯏꯊꯤ ꯊꯤꯕ ꯂꯥꯛꯂꯝꯃꯤ꯫ ꯑꯗꯨꯕꯨ ꯇꯦꯔꯣꯔꯤꯁ ꯑꯁꯤꯅ ꯇꯦꯂꯔ ꯑꯁꯤꯕꯨ ꯍꯥꯠꯂꯒꯦ ꯍꯥꯏꯅ ꯇꯧꯔꯛꯄ ꯃꯇꯝ ꯑꯁꯤꯗꯗꯤ ꯃꯐꯝ ꯑꯁꯤꯗ ꯁꯦꯂꯤ ꯂꯥꯛꯇꯨꯅ ꯇꯦꯔꯣꯔꯤꯁ ꯑꯁꯤꯕꯨ ꯍꯥꯠꯇꯣꯛꯇꯨꯅ ꯇꯦꯂꯔꯕꯨꯗꯤ ꯁꯦꯂꯤꯅ ꯀꯜꯂꯝꯃꯤ꯫ ꯃꯁꯤꯒꯤ ꯃꯇꯨꯡꯗ ꯃꯈꯣꯏꯅ ꯁꯥꯟꯅꯔꯤꯕ ꯒꯦꯝ ꯑꯁꯤꯒꯤ ꯂꯦꯚꯦꯜ ꯑꯁꯤ ꯂꯣꯏꯔꯝꯃꯤ꯫ ꯃꯇꯝ ꯑꯁꯤꯗꯗꯤ ꯃꯈꯣꯏ ꯇꯤꯝꯁꯤꯡ ꯑꯁꯤꯒꯤ ꯃꯔꯛꯇ ꯑꯜꯕꯔꯠ ꯍꯥꯏꯔꯤꯕ ꯅꯨꯄꯥ ꯑꯁꯤꯅ ꯃꯥꯔꯛ ꯌꯥꯝꯅ ꯐꯪꯗꯨꯅ ꯃꯍꯥꯛꯅ ꯇꯣꯞ ꯇꯥꯔꯝꯃꯤ꯫ ꯃꯁꯤꯅ ꯃꯔꯝ ꯑꯣꯏꯕꯅ ꯑꯜꯕꯔꯠꯅ ꯃꯀꯣꯛ ꯆꯤꯡꯗꯨꯅ ꯑꯃꯨꯛ ꯂꯥꯛꯄ ꯍꯧꯔꯝꯃꯤ꯫ ꯃꯗꯨꯗꯒꯤ ꯃꯈꯣꯏꯁꯤꯡ ꯑꯁꯤꯅ ꯋꯥꯔꯤ ꯁꯥꯟꯅꯗꯨꯅ ꯑꯁꯨꯝꯅ ꯍꯥꯏꯅꯔꯝꯃꯤ, "ꯑꯩꯈꯣꯏꯅ ꯍꯥꯏꯔꯤꯕ ꯒꯦꯝ ꯑꯁꯤꯗ ꯀꯔꯤꯒꯤ ꯁꯥꯟꯅꯕ ꯂꯥꯛꯂꯤꯕꯅꯣ ꯍꯥꯏꯔꯕꯗꯤ, ꯑꯩꯈꯣꯏꯒꯤ ꯏꯃꯨꯡꯗ ꯑꯩꯈꯣꯏꯒꯤ ꯃꯇꯦꯡ ꯄꯥꯡꯕꯤꯅꯕ ꯃꯤꯑꯣꯏ ꯀꯅꯥꯝꯇ ꯂꯩꯇ꯭ꯔꯦ꯫ ꯀꯔꯤꯒꯨꯝꯕ ꯑꯩꯈꯣꯏꯅ ꯃꯐꯝ ꯑꯁꯤꯗ ꯒꯦꯝ ꯁꯥꯟꯅꯕ ꯑꯁꯤꯗ ꯑꯩꯈꯣꯏꯁꯤ ꯀꯔꯤꯒꯨꯝꯕ ꯁꯤꯈꯤꯕ ꯇꯥꯔꯕꯗꯤ, ꯑꯩꯈꯣꯏꯕꯨ ꯊꯤꯒꯠꯅꯕꯒꯤ ꯃꯤꯑꯣꯏ ꯀꯅꯥꯝꯇ ꯂꯥꯛꯂꯔꯣꯏ ꯍꯥꯏꯗꯨꯅ ꯑꯩꯈꯣꯏꯁꯤꯡ ꯑꯁꯤꯕꯨ ꯒꯦꯝ ꯁꯥꯟꯅꯅꯕꯒꯤ ꯏꯟꯚꯥꯏꯠ ꯇꯧꯔꯛꯄ ꯃꯥꯜꯂꯦ" ꯍꯥꯏꯔꯝꯃꯤ꯫ ꯃꯁꯤꯒꯤ ꯃꯇꯨꯡꯗ ꯃꯈꯣꯏ ꯇꯤꯝ ꯑꯁꯤꯅ ꯑꯃꯨꯛ ꯃꯊꯪꯒꯤ ꯂꯦꯚꯦꯜ ꯑꯁꯤ ꯁꯥꯟꯅꯅꯕꯒꯤ ꯂꯥꯛꯄ ꯍꯧꯔꯝꯃꯤ꯫ ꯃꯈꯣꯏꯅ ꯁꯨꯝ ꯂꯥꯛꯄ ꯃꯇꯝ ꯑꯁꯤꯗ ꯃꯈꯣꯏꯒꯤ ꯒꯦꯝ ꯑꯁꯤꯗ ꯇꯥꯛꯄꯤꯔꯤꯕ ꯁꯥꯖꯟ ꯑꯁꯤꯅ ꯇꯦꯔꯣꯔꯤꯁ ꯑꯃ ꯐꯨꯗꯨꯅ ꯂꯩꯔꯝꯃꯤ꯫ ꯑꯃꯨꯛꯁꯨ ꯁꯥꯖꯟ ꯑꯁꯤꯅ ꯃꯈꯣꯏꯁꯤꯡ ꯑꯁꯤꯗ ꯑꯁꯨꯝꯅ ꯍꯥꯏꯔꯝꯃꯤ, "ꯍꯥꯏꯔꯤꯕ ꯇꯦꯔꯣꯔꯤꯁ ꯑꯁꯤꯅ ꯑꯩꯈꯣꯏꯒꯤ ꯕꯤꯜꯗꯤꯡ ꯑꯁꯤꯒꯤ ꯒ꯭ꯔꯥꯎꯟ ꯐ꯭ꯂꯣꯔꯗ ꯕꯣꯝ ꯑꯃ ꯐꯨꯝꯗꯨꯅ ꯂꯩꯔꯦ꯫ ꯅꯈꯣꯏꯅ ꯌꯥꯝꯅ ꯊꯨꯅ ꯇꯦꯔꯣꯔꯤꯁ ꯑꯁꯤꯕꯨ ꯇꯣꯔꯆꯔ ꯇꯧꯗꯨꯅ ꯕꯣꯝ ꯑꯁꯤꯕꯨ ꯗꯤꯑꯦꯛꯇꯤꯚꯦꯠ ꯇꯧꯅꯕꯒꯤ ꯀꯣꯗ ꯑꯗꯨ ꯅꯈꯣꯏꯅ ꯂꯧ" ꯍꯥꯏꯔꯝꯃꯤ꯫ ꯑꯗꯨꯗꯒꯤ ꯑꯦꯜꯕꯔꯠꯅ ꯃꯍꯥꯛꯅ ꯄꯥꯏꯔꯤꯕ ꯏꯂꯦꯛꯇ꯭ꯔꯤꯛ ꯁꯣꯛ ꯇꯧꯅꯕꯒꯤ ꯃꯦꯆꯤꯟ ꯑꯁꯤꯅ ꯇꯦꯔꯣꯔꯤꯁ ꯑꯁꯤꯕꯨ ꯁꯣꯛ ꯇꯧꯗꯨꯅ ꯑꯁꯨꯝꯅ ꯍꯥꯏꯔꯝꯃꯤ, "ꯅꯪꯅ ꯌꯥꯝꯅ ꯊꯨꯅ ꯕꯣꯝ ꯑꯁꯤꯕꯨ ꯗꯤꯑꯦꯛꯇꯤꯚꯦꯠ ꯇꯧꯅꯕꯒꯤ ꯀꯣꯗ ꯑꯗꯨ ꯑꯩꯈꯣꯏꯗ ꯍꯥꯏꯔꯛꯎ" ꯍꯥꯏꯔꯝꯃꯤ꯫ ꯑꯗꯨꯕꯨ ꯇꯦꯔꯣꯔꯤꯁ ꯑꯁꯤꯅ ꯅꯣꯛꯇꯨꯅ ꯂꯩꯔꯝꯃꯤ꯫ ꯑꯗꯨꯗ ꯑꯦꯜꯕꯔꯠꯅ ꯑꯃꯨꯛ ꯌꯥꯝꯅ ꯁꯥꯎꯔꯗꯨꯅ ꯃꯍꯥꯛꯀꯤ ꯃꯃꯥꯡꯗ ꯂꯩꯔꯤꯕ ꯇꯦꯔꯣꯔꯤꯁ ꯑꯁꯤꯕꯨꯗꯤ ꯃꯩ ꯆꯤꯡꯍꯜꯂꯝꯃꯤ꯫ ꯃꯇꯝ ꯑꯁꯤꯗ ꯇꯦꯔꯣꯔꯤꯁ ꯑꯁꯤꯅ ꯀꯣꯗ ꯑꯃ ꯍꯥꯏꯔꯛꯂꯝꯃꯤ꯫ ꯑꯗꯨꯕꯨ ꯑꯦꯗꯝꯅꯗꯤ ꯇꯦꯔꯣꯔꯤꯁꯅ ꯍꯥꯏꯔꯛꯂꯤꯕ ꯀꯣꯗ ꯑꯁꯤ ꯒ꯭ꯔꯥꯎꯟ ꯐ꯭ꯂꯣꯔꯗ ꯐꯨꯝꯗꯨꯅ ꯂꯩꯔꯤꯕ ꯕꯣꯝ ꯑꯗꯨ ꯗꯤꯑꯦꯛꯇꯤꯚꯦꯠ ꯇꯧꯕꯒꯤ ꯀꯣꯗꯅꯤ ꯍꯥꯏꯅ ꯈꯟꯗꯨꯅ ꯅꯝꯕ ꯃꯇꯝ ꯑꯁꯤꯗꯗꯤ ꯕꯣꯝ ꯑꯁꯤ ꯑꯣꯏꯅ ꯑꯦꯛꯇꯤꯚꯦꯠ ꯇꯧꯈꯤꯔꯝꯃꯤ꯫ ꯃꯁꯤꯅ ꯃꯔꯝ ꯑꯣꯏꯕꯅ ꯃꯥꯔꯀꯣ ꯑꯁꯤ ꯌꯥꯝꯅ ꯑꯦꯗꯝꯗ ꯁꯥꯎꯅꯤꯡꯂꯝꯃꯤ꯫ ꯃꯇꯝ ꯑꯁꯤꯗꯗꯤ ꯇꯦꯔꯣꯔꯤꯁ ꯑꯁꯤ ꯅꯣꯛꯇꯨꯅ ꯂꯩꯔꯝꯃꯤ꯫ ꯑꯗꯨꯕꯨ ꯇꯦꯂꯔꯅ ꯌꯥꯝ ꯁꯥꯎꯔꯗꯨꯅ ꯇꯦꯔꯣꯔꯤꯁ ꯑꯁꯤꯕꯨꯗꯤ ꯃꯐꯝ ꯑꯁꯤꯗ ꯅꯣꯡꯃꯩꯅ ꯀꯥꯞꯇꯨꯅ ꯍꯥꯠꯇꯣꯛꯈꯤꯔꯝꯃꯤ꯫ ꯑꯗꯨꯗꯩ ꯃꯥꯔꯀꯣꯅ ꯑꯃꯨꯛ ꯑꯦꯗꯝ ꯑꯁꯤꯕꯨ ꯑꯗꯨꯛꯀꯤ ꯃꯇꯤꯛ ꯐꯨꯔꯝꯃꯤ꯫ ꯑꯗꯨꯕꯨ ꯃꯍꯥꯛꯅ ꯐꯨꯕ ꯇꯥꯔꯕꯁꯨ ꯃꯈꯣꯏꯅ ꯍꯦꯜꯃꯦꯠ ꯑꯁꯤ ꯎꯞꯄ ꯑꯁꯤꯅ ꯃꯔꯝ ꯑꯣꯏꯕꯅ ꯑꯦꯗꯝꯗ ꯀꯔꯤꯝꯇ ꯆꯪꯂꯝꯗꯦ꯫ ꯃꯁꯤꯅ ꯃꯔꯝ ꯑꯣꯏꯕꯅ ꯃꯥꯔꯀꯣ ꯑꯃꯗꯤ ꯑꯦꯗꯝꯅ ꯎꯞꯂꯤꯕ ꯍꯦꯜꯃꯦꯠ ꯑꯁꯤꯕꯨ ꯍꯥꯡꯇꯣꯛꯇꯨꯅ ꯃꯥꯔꯀꯣꯅ ꯑꯦꯗꯝ ꯑꯁꯤꯕꯨ ꯑꯗꯨꯛꯀꯤ ꯃꯇꯤꯛ ꯐꯨꯔꯝꯃꯤ꯫ ꯇꯥꯟꯖꯥ ꯑꯁꯤꯗꯗꯤ ꯃꯈꯣꯏꯕꯨ ꯂꯨꯆꯤꯡꯂꯤꯕ ꯁꯥꯔꯖꯟ ꯑꯁꯤꯅ ꯂꯤꯐ ꯑꯃꯒꯤ ꯊꯣꯡ ꯑꯃ ꯍꯥꯡꯗꯣꯛꯇꯨꯅ ꯃꯈꯣꯏꯁꯤꯡ ꯑꯁꯤꯗ ꯁꯨꯝ ꯂꯥꯎꯔꯛꯂꯝꯃꯤ, "ꯅꯈꯣꯏ ꯌꯥꯝꯅ ꯊꯨꯅ ꯂꯤꯐ ꯑꯁꯤꯗ ꯂꯥꯛꯑꯣ, ꯑꯩꯈꯣꯏꯅ ꯍꯧꯖꯤꯛ ꯌꯥꯝꯅ ꯊꯨꯅ ꯒ꯭ꯔꯥꯎꯟ ꯐ꯭ꯂꯣꯔꯗ ꯆꯠꯂꯒꯗꯕꯅꯤ" ꯍꯥꯏꯔꯝꯃꯤ꯫ ꯃꯁꯤꯅ ꯃꯔꯝ ꯑꯣꯏꯕꯅ ꯃꯈꯣꯏ ꯃꯌꯥꯝꯁꯤꯡ ꯑꯁꯤꯅ ꯂꯤꯐ ꯑꯁꯤꯒꯤ ꯃꯅꯨꯡꯗ ꯆꯪꯁꯤꯟꯗꯨꯅ ꯂꯤꯐ ꯑꯁꯤꯗ ꯀꯨꯝꯊꯕ ꯍꯧꯔꯛꯂꯝꯃꯤ꯫ ꯃꯈꯣꯏꯅ ꯁꯨꯝ ꯀꯨꯝꯊꯔꯛꯄ ꯃꯇꯝ ꯑꯁꯤꯗꯗꯤ ꯂꯤꯐ ꯑꯁꯤ ꯌꯥꯈꯤꯔꯝꯗꯦ꯫ ꯑꯗꯨꯗꯩ ꯃꯥꯔꯀꯣꯅ ꯑꯃꯨꯛ ꯂꯤꯐ ꯑꯁꯤ ꯌꯥꯗꯕ ꯇꯥꯔꯕꯁꯨ ꯂꯤꯐ ꯑꯁꯤꯒꯤ ꯊꯣꯡ ꯑꯁꯤ ꯍꯥꯡꯗꯣꯛꯇꯨꯅ ꯃꯈꯣꯏ ꯇꯤꯝ ꯑꯁꯤ ꯃꯊꯪ ꯃꯊꯪ ꯊꯥꯗꯣꯛꯂꯝꯃꯤ꯫ ꯑꯗꯨꯕꯨ ꯑꯦꯗꯝꯅ ꯊꯣꯛꯂꯛꯄꯒꯤ ꯃꯇꯝ ꯌꯧꯔꯛꯄ ꯃꯇꯝ ꯑꯁꯤꯗꯗꯤ ꯃꯥꯔꯀꯣꯅ ꯊꯣꯡ ꯑꯁꯤꯕꯨ ꯊꯤꯡꯖꯤꯟꯈꯤꯔꯝꯃꯤ꯫ ꯃꯍꯥꯛꯅ ꯀꯔꯤꯒꯤ ꯑꯁꯨꯝꯅ ꯇꯧꯔꯤꯕꯅꯣ ꯍꯥꯏꯔꯕꯁꯨ ꯃꯥꯔꯀꯣꯅ ꯑꯦꯗꯝ ꯑꯁꯤꯕꯨ ꯂꯃꯟ ꯈꯨꯝꯅꯕꯒꯤ ꯑꯣꯏꯔꯝꯃꯤ꯫ ꯃꯁꯤꯒꯤ ꯃꯇꯨꯡꯗ ꯃꯥꯔꯀꯣ ꯑꯃꯗꯤ ꯑꯦꯗꯝꯅ ꯂꯤꯐ ꯑꯁꯤꯗ ꯀꯨꯝꯊꯔꯛꯇꯨꯅ ꯃꯈꯣꯏꯅ ꯊꯣꯡ ꯑꯁꯤ ꯍꯥꯡꯗꯣꯛꯇꯨꯅ ꯑꯃꯨꯛ ꯑꯍꯨꯝꯁꯨꯕ ꯐ꯭ꯂꯣꯔꯗ ꯊꯣꯔꯛꯂꯝꯃꯤ꯫ ꯃꯈꯣꯏꯅ ꯊꯣꯔꯛꯇꯨꯅ ꯂꯥꯛꯄ ꯃꯇꯝ ꯑꯁꯤꯗꯗꯤ ꯃꯈꯣꯏꯒꯤ ꯃꯃꯥꯡꯗ ꯍꯦꯂꯤꯀꯣꯞꯇꯔ ꯑꯃ ꯀꯥꯏꯗꯨꯅ ꯂꯩꯔꯝꯃꯤ꯫ ꯃꯁꯤꯅ ꯃꯔꯝ ꯑꯣꯏꯕꯅ ꯃꯥꯔꯀꯣ ꯑꯁꯤ ꯌꯥꯝꯅ ꯑꯉꯛꯄ ꯐꯥꯎꯔꯝꯃꯤ꯫ ꯑꯗꯨꯗ ꯃꯥꯔꯀꯣꯅ ꯑꯦꯗꯝꯗ ꯁꯨꯝꯅ ꯍꯥꯏꯔꯝꯃꯤ, "ꯑꯦꯗꯝ, ꯅꯪ ꯌꯥꯝꯅ ꯊꯨꯅ ꯃꯥꯡ ꯊꯥꯗꯨꯅ ꯆꯠꯂꯨ" ꯍꯥꯏꯔꯝꯃꯤ꯫ ꯃꯁꯤꯒꯤ ꯃꯇꯨꯡꯗ ꯑꯦꯗꯝꯅ ꯁꯨꯝ ꯂꯥꯛꯄ ꯃꯇꯝ ꯑꯁꯤꯗꯗꯤ ꯃꯍꯥꯛꯀꯤ ꯃꯃꯥꯡꯗ ꯇꯦꯔꯣꯔꯤꯁ ꯑꯃ ꯂꯩꯔꯝꯃꯤ꯫ ꯑꯗꯨꯕꯨ ꯑꯦꯗꯝꯅꯗꯤ ꯃꯍꯥꯛꯅ ꯄꯥꯏꯔꯤꯕ ꯅꯣꯡꯃꯩ ꯑꯁꯤꯅ ꯇꯦꯔꯣꯔꯤꯁ ꯑꯁꯤꯕꯨ ꯀꯥꯞꯇꯨꯅ ꯍꯥꯠꯇꯣꯛꯈꯤꯔꯝꯃꯤ꯫ ꯃꯇꯝ ꯑꯁꯤꯗꯗꯤ ꯑꯦꯗꯝꯒꯤ ꯅꯣꯡꯃꯩ ꯃꯔꯨꯁꯤ ꯂꯣꯏꯈꯤꯔꯝꯃꯤ꯫ ꯑꯁꯤꯅ ꯃꯔꯝ ꯑꯣꯏꯕꯅ ꯑꯦꯗꯝꯅ ꯃꯥꯔꯀꯣꯗ ꯁꯨꯝꯅ ꯍꯥꯏꯔꯝꯃꯤ, "ꯃꯥꯔꯀꯣ, ꯅꯪꯅ ꯃꯥꯡ ꯊꯥꯗꯨꯅ ꯆꯠꯂꯣ, ꯑꯩꯒꯤ ꯅꯣꯡꯃꯩ ꯃꯔꯨꯁꯤ ꯂꯣꯏꯈ꯭ꯔꯦ" ꯍꯥꯏꯔꯝꯃꯤ꯫ ꯑꯗꯨꯕꯨ ꯃꯥꯔꯀꯣꯅꯗꯤ ꯑꯦꯗꯝ ꯑꯁꯤ ꯂꯃꯟ ꯈꯨꯝꯅꯤꯡꯕ ꯑꯁꯤꯅ ꯃꯔꯝ ꯑꯣꯏꯕꯅ ꯑꯦꯗꯝꯅ ꯅꯣꯡꯃꯩꯅ ꯇꯝꯗꯨꯅ ꯁꯨꯝꯅ ꯍꯥꯏꯔꯝꯃꯤ, "ꯅꯪꯅ ꯃꯥꯡ ꯊꯥꯗꯨꯅ ꯆꯠꯂꯨ" ꯍꯥꯏꯔꯝꯃꯤ꯫ ꯑꯗꯨꯕꯨ ꯑꯦꯗꯝꯁꯨ ꯎꯄꯥꯏ ꯂꯩꯇꯗꯨꯅ ꯃꯃꯥꯡ ꯊꯥꯗꯨꯅ ꯂꯥꯛꯄ ꯃꯇꯝ ꯑꯁꯤꯗꯗꯤ ꯃꯈꯣꯏꯒꯤ ꯃꯃꯥꯡꯗ ꯂꯩꯔꯝꯕ ꯇꯦꯔꯣꯔꯤꯁ ꯑꯃꯅ ꯑꯦꯗꯝ ꯑꯁꯤꯕꯨ ꯅꯣꯡꯃꯩꯅ ꯀꯥꯞꯂꯛꯇꯨꯅ ꯑꯦꯗꯝ ꯑꯁꯤꯗꯤ ꯃꯐꯝ ꯑꯁꯤꯗ ꯁꯤꯈꯤꯔꯝꯃꯤ꯫ ꯅꯥꯀꯜ ꯑꯃꯔꯣꯝꯗꯅ ꯑꯃꯨꯛ ꯁꯦꯂꯤꯒꯤ ꯇꯤꯝ ꯑꯁꯤꯅ ꯑꯁꯨꯝ ꯂꯥꯛꯄ ꯃꯇꯝ ꯑꯁꯤꯗ ꯃꯈꯣꯏꯅ ꯃꯔꯤꯁꯨꯕ ꯐ꯭ꯂꯣꯔ ꯑꯁꯤ ꯌꯧꯔꯝꯃꯤ꯫ ꯃꯇꯝ ꯑꯁꯤꯗꯗꯤ ꯃꯈꯣꯏꯒꯤ ꯃꯃꯥꯡꯗ ꯅꯣꯡꯃꯩ ꯃꯌꯥꯝ ꯂꯩꯔꯝꯃꯤ꯫ ꯍꯥꯏꯔꯤꯕ ꯅꯣꯡꯃꯩ ꯑꯁꯤ ꯃꯈꯣꯏꯅ ꯄꯥꯏꯗꯨꯅ ꯂꯥꯛꯄ ꯃꯇꯝ ꯑꯁꯤꯗꯗꯤ ꯃꯈꯣꯏꯒꯤ ꯃꯃꯥꯡꯗ ꯂꯩꯕ ꯇꯦꯔꯣꯔꯤꯁ ꯑꯃꯅ ꯃꯩꯈꯨꯒꯤ ꯕꯣꯝ ꯑꯃ ꯂꯪꯁꯤꯜꯂꯛꯇꯨꯅ ꯃꯐꯝ ꯑꯁꯤꯗ ꯃꯩꯈꯨ ꯃꯌꯥꯝ ꯊꯣꯛꯂꯛꯂꯝꯃꯤ꯫ ꯃꯇꯝ ꯑꯁꯤꯗ ꯑꯃꯨꯛ ꯀꯥꯔꯜꯅ ꯃꯍꯥꯛꯀꯤ ꯃꯔꯨꯞ ꯁꯦꯂꯤꯗ ꯁꯨꯝꯅ ꯍꯥꯏꯔꯝꯃꯤ, "ꯃꯩꯈꯨꯁꯤꯡ ꯑꯁꯤ ꯎꯕꯗ ꯑꯩꯅ ꯍꯧꯖꯤꯛ ꯋꯥꯔꯤ ꯑꯃ ꯅꯤꯡꯁꯤꯡꯂꯛꯏ꯫ ꯋꯥꯔꯤ ꯑꯗꯨꯗꯤ ꯑꯩꯒ ꯀꯣꯏꯅꯔꯝꯕ ꯅꯨꯄꯤ ꯑꯗꯨ ꯉꯁꯤꯗꯒꯤꯅ ꯆꯍꯤ ꯀꯌꯥꯒꯤ ꯃꯃꯥꯡꯗ ꯌꯨꯝ ꯃꯩ ꯆꯥꯛꯄꯗ ꯁꯤꯈ꯭ꯔꯦ" ꯍꯥꯏꯔꯝꯃꯤ꯫ ꯑꯗꯨꯕꯨ ꯁꯦꯂꯤꯅ ꯑꯃꯨꯛ ꯀꯥꯔꯜꯗ ꯁꯨꯝꯅ ꯍꯥꯏꯔꯝꯃꯤ, "ꯅꯪ ꯋꯥꯔꯤꯁꯤꯡ ꯑꯗꯨ ꯍꯧꯖꯤꯛ ꯂꯣꯏꯅ ꯀꯥꯎꯊꯣꯛꯈ꯭ꯔꯣ꯫ ꯑꯩꯈꯣꯏ ꯒꯦꯝ ꯑꯁꯤ ꯃꯈꯥ ꯇꯥꯅ ꯁꯥꯟꯅꯗꯕ ꯌꯥꯗꯦ" ꯍꯥꯏꯗꯨꯅ ꯁꯦꯂꯤꯅ ꯀꯥꯔꯜ ꯑꯁꯤ ꯄꯨꯗꯨꯅ ꯂꯥꯛꯂꯝꯃꯤ꯫ ꯃꯁꯤꯒꯤ ꯃꯇꯨꯡꯗ ꯃꯈꯣꯏꯒꯤ ꯇꯤꯝ ꯑꯁꯤꯅ ꯒ꯭ꯔꯥꯎꯟ ꯐ꯭ꯂꯣꯔ ꯑꯁꯤ ꯌꯧꯔꯛꯂꯝꯃꯤ꯫ ꯃꯇꯝ ꯑꯁꯤꯗꯗꯤ ꯒ꯭ꯔꯥꯎꯟ ꯐ꯭ꯂꯣꯔꯗ ꯂꯩꯔꯤꯕ ꯇꯦꯔꯣꯔꯤꯁꯠꯁꯤꯡ ꯑꯁꯤꯒ ꯃꯈꯣꯏꯒ ꯑꯀꯟꯕ ꯃꯑꯣꯡꯗ ꯅꯣꯡꯃꯩ ꯀꯥꯞꯅꯔꯝꯃꯤ꯫ ꯑꯗꯨꯕꯨ ꯃꯈꯣꯏꯒꯤ ꯅꯣꯡꯃꯩ ꯃꯔꯨꯁꯤꯡ ꯑꯁꯤ ꯂꯣꯏꯁꯤꯜꯂꯛꯂꯝꯃꯤ꯫ ꯃꯁꯤꯅ ꯃꯔꯝ ꯑꯣꯏꯕꯅ ꯁꯦꯂꯤꯅ ꯇꯦꯂꯔꯗ ꯑꯁꯨꯝꯅ ꯍꯥꯏꯔꯝꯃꯤ, "ꯑꯩꯈꯣꯏ ꯅꯣꯡꯃꯩ ꯃꯔꯨ ꯑꯁꯤ ꯂꯣꯏꯁꯤꯜꯂꯛꯂꯦ, ꯅꯪꯅ ꯑꯇꯣꯞꯄ ꯀꯥ ꯑꯃꯗ ꯆꯠꯇꯨꯅ ꯑꯃꯨꯛꯇ ꯌꯦꯡꯂꯨ" ꯍꯥꯏꯔꯝꯃꯤ꯫ ꯃꯗꯨꯗꯩ ꯇꯦꯂꯔꯅ ꯑꯇꯣꯞꯄ ꯀꯥ ꯑꯃꯗ ꯆꯠꯇꯨꯅ ꯅꯣꯡꯃꯩ ꯃꯔꯨꯕꯨ ꯊꯤꯕ ꯂꯥꯛꯄ ꯃꯇꯝ ꯑꯁꯤꯗꯗꯤ ꯃꯍꯥꯛꯀꯤ ꯃꯃꯥꯡꯗ ꯏꯟꯖꯦꯛꯁꯟ ꯀꯌꯥ ꯑꯃ ꯂꯩꯔꯝꯃꯤ꯫ ꯍꯥꯏꯔꯤꯕ ꯏꯟꯖꯦꯛꯁꯟꯁꯤꯡ ꯑꯁꯤꯕꯨ ꯇꯦꯂꯔꯅ ꯄꯨꯗꯨꯅ ꯂꯥꯛꯄ ꯃꯇꯝ ꯑꯁꯤꯗꯗꯤ ꯃꯥꯔꯀꯣꯅ ꯑꯃꯨꯛ ꯇꯦꯂꯔꯗ ꯑꯁꯨꯝꯅ ꯍꯥꯏꯔꯝꯃꯤ, "ꯅꯪꯅ ꯄꯥꯏꯗꯨꯅ ꯂꯥꯛꯂꯤꯕ ꯏꯟꯖꯦꯛꯁꯟꯁꯤꯡ ꯑꯗꯨ ꯑꯩꯉꯣꯟꯗ ꯄꯤꯔꯛꯑꯣ" ꯍꯥꯏꯔꯝꯃꯤ꯫ ꯑꯗꯨꯕꯨ ꯇꯦꯂꯔꯅꯗꯤ ꯃꯥꯔꯀꯣꯗ ꯑꯃꯠꯇ ꯄꯤꯔꯝꯗꯦ꯫ ꯃꯁꯤꯅ ꯃꯔꯝ ꯑꯣꯏꯕꯅ ꯃꯥꯔꯀꯣꯅ ꯌꯥꯝꯅ ꯁꯥꯎꯔꯗꯨꯅ ꯇꯦꯂꯔ ꯑꯁꯤꯕꯨꯗꯤ ꯃꯐꯝ ꯑꯁꯤꯗ ꯅꯣꯡꯃꯩꯅ ꯀꯥꯞꯇꯨꯅ ꯍꯥꯠꯇꯣꯛꯈꯤꯔꯝꯃꯤ꯫ ꯃꯁꯤꯒꯤ ꯃꯇꯨꯡꯗ ꯃꯥꯔꯀꯣꯅ ꯀꯥ ꯑꯁꯤꯗ ꯊꯣꯛꯂꯛꯄ ꯃꯇꯝ ꯑꯁꯤꯗ ꯀꯜ ꯑꯁꯤ ꯂꯥꯛꯂꯝꯃꯤ꯫ ꯑꯃꯨꯛꯁꯨ ꯀꯜꯅ ꯃꯥꯔꯀꯣꯗ ꯑꯁꯨꯝꯅ ꯍꯥꯏꯔꯝꯃꯤ, "ꯇꯦꯂꯔ ꯀꯗꯥꯏꯗ ꯂꯩꯍꯧꯒꯦ?" ꯍꯥꯏꯔꯝꯃꯤ꯫ ꯑꯗꯨꯕꯨ ꯃꯥꯔꯀꯣꯅꯗꯤ ꯄꯥꯎꯈꯨꯝ ꯑꯁꯨꯝꯅ ꯄꯤꯔꯝꯃꯤ, "ꯃꯐꯝ ꯑꯁꯤꯗ ꯅꯣꯡꯃꯩ ꯀꯟꯅ ꯀꯥꯞꯅꯕ ꯑꯁꯤꯅ ꯃꯔꯝ ꯑꯣꯏꯕꯅ ꯇꯦꯂꯔꯗꯨ ꯃꯁꯥ ꯍꯤꯡꯅꯕꯒꯤ ꯑꯇꯣꯞꯄ ꯀꯥ ꯑꯃꯗ ꯆꯦꯟꯈ꯭ꯔꯕꯅꯤ" ꯍꯥꯏꯔꯝꯃꯤ꯫ ꯃꯁꯤꯅ ꯃꯔꯝ ꯑꯣꯏꯕꯅ ꯀꯜꯁꯨ ꯃꯥꯔꯀꯣꯅ ꯍꯥꯏꯕꯁꯤ ꯊꯥꯖꯔꯗꯨꯅ ꯑꯇꯣꯞꯄ ꯀꯥ ꯑꯃꯗ ꯆꯪꯂꯛꯄ ꯃꯇꯝ ꯑꯁꯤꯗꯗꯤ ꯇꯦꯂꯔ ꯑꯁꯤ ꯃꯍꯥꯛꯀꯤ ꯃꯃꯥꯡꯗ ꯁꯤꯗꯨꯅ ꯂꯩꯔꯝꯃꯤ꯫ ꯑꯗꯨꯗꯩ ꯀꯜꯅ ꯑꯃꯨꯛ ꯂꯣꯏꯅ ꯈꯪꯕ ꯉꯝꯂꯝꯃꯤ, ꯇꯦꯂꯔꯅ ꯃꯐꯝ ꯑꯁꯤ ꯁꯤꯔꯤꯕꯁꯤ ꯃꯥꯔꯀꯣꯅ ꯍꯥꯠꯄ ꯑꯣꯏꯔꯝꯒꯅꯤ ꯍꯥꯏꯗꯨꯅ꯫ ꯀꯜꯅ ꯌꯥꯝꯅ ꯁꯥꯎꯔꯗꯨꯅ ꯃꯥꯔꯀꯣ ꯑꯁꯤꯕꯨ ꯍꯥꯠꯂꯒꯦ ꯍꯥꯏꯅ ꯇꯧꯔꯛꯄ ꯃꯇꯝ ꯑꯁꯤꯗꯗꯤ ꯃꯥꯔꯀꯣꯅ ꯑꯃꯨꯛ ꯀꯜ ꯑꯁꯤꯕꯨ ꯃꯐꯝ ꯑꯁꯤꯗ ꯐꯨꯔꯝꯃꯤ꯫ ꯇꯥꯟꯖꯥ ꯑꯁꯤꯗ ꯁꯥꯔꯖꯟ ꯑꯁꯤ ꯃꯥꯔꯀꯣꯒꯤ ꯃꯅꯥꯛꯇ ꯂꯥꯛꯇꯨꯅ ꯃꯥꯔꯀꯣꯗ ꯑꯁꯨꯝꯅ ꯍꯥꯏꯔꯝꯃꯤ, "ꯅꯪꯅ ꯀꯔꯤꯒꯤ ꯒꯦꯝ ꯑꯁꯤꯒꯤ ꯔꯨꯜ ꯑꯁꯤꯕꯨ ꯊꯨꯒꯥꯏꯔꯤꯕꯅꯣ?" ꯍꯥꯏꯗꯨꯅ ꯃꯥꯔꯀꯣꯒꯤ ꯃꯉꯛꯁꯝꯗ ꯀꯟꯅ ꯃꯦꯠꯄ ꯃꯇꯝ ꯑꯁꯤꯗꯗꯤ ꯃꯥꯔꯀꯣ ꯑꯁꯤ ꯃꯐꯝ ꯑꯁꯤꯗ ꯁꯤꯈꯤꯔꯝꯃꯤ꯫ ꯃꯁꯤꯒꯤ ꯃꯇꯨꯡꯗ ꯃꯐꯝ ꯑꯁꯤꯗ ꯍꯤꯡꯍꯧꯔꯤꯕ ꯑꯁꯤ ꯁꯦꯂꯤ, ꯀꯜ ꯑꯃꯗꯤ ꯑꯜꯕꯔꯠ ꯈꯤꯇꯪ ꯑꯣꯏꯔꯝꯃꯤ꯫ ꯃꯁꯤꯒꯤ ꯃꯇꯨꯡꯗ ꯃꯈꯣꯏ ꯑꯍꯨꯝꯅ ꯒ꯭ꯔꯥꯎꯟ ꯐ꯭ꯂꯣꯔꯗ ꯂꯩꯔꯤꯕ ꯕꯣꯝ ꯑꯁꯤꯕꯨ ꯗꯤꯑꯦꯛꯇꯤꯚꯦꯠ ꯇꯧꯕ ꯂꯥꯛꯄ ꯃꯇꯝ ꯑꯁꯤꯗꯗꯤ ꯍꯥꯏꯔꯤꯕ ꯕꯣꯝ ꯑꯁꯤꯗꯤ ꯃꯤꯅꯤꯠ 7 ꯈꯤꯇꯪ ꯉꯥꯏꯔꯝꯃꯤ ꯗꯤꯑꯦꯛꯇꯤꯚꯦꯠ ꯇꯧꯕꯒꯤ ꯃꯇꯝ ꯑꯁꯤ꯫ ꯑꯗꯨꯕꯨ ꯃꯈꯣꯏ ꯃꯃꯥꯡꯗ ꯂꯩꯔꯤꯕ ꯇꯦꯔꯣꯔꯤꯁ ꯑꯃꯅ ꯅꯣꯡꯃꯩ ꯀꯟꯅ ꯀꯥꯞꯂꯛꯄ ꯑꯁꯤꯅ ꯃꯔꯝ ꯑꯣꯏꯕꯅ ꯃꯈꯣꯏ ꯑꯀꯟꯕ ꯃꯑꯣꯡꯗ ꯅꯣꯡꯃꯩ ꯀꯥꯞꯅꯔꯝꯃꯤ꯫ ꯑꯗꯨꯗꯩ ꯀꯜꯅ ꯃꯍꯥꯛꯀꯤ ꯃꯃꯥꯡꯗ ꯂꯩꯔꯤꯕ ꯕꯣꯝ ꯑꯁꯤꯕꯨ ꯗꯤꯑꯦꯛꯇꯤꯚꯦꯠ ꯇꯧꯔꯒꯦ ꯍꯥꯏꯗꯨꯅ ꯆꯦꯟꯁꯤꯟꯕ ꯃꯇꯝ ꯑꯁꯤꯗꯗꯤ ꯚꯦꯟ ꯑꯁꯤꯒꯤ ꯃꯅꯨꯡꯗꯒꯤ ꯇꯦꯔꯣꯔꯤꯁ ꯑꯃꯅ ꯅꯣꯡꯃꯩ ꯀꯥꯞꯊꯣꯔꯛꯄ ꯑꯁꯤꯅ ꯃꯔꯝ ꯑꯣꯏꯕꯅ ꯀꯜ ꯑꯁꯤ ꯅꯣꯡꯃꯩꯅ ꯄꯥꯟꯗꯨꯅ ꯂꯩꯃꯥꯏꯗ ꯇꯥꯈꯤꯔꯝꯃꯤ꯫ ꯑꯗꯨꯕꯨ ꯀꯜꯅꯗꯤ ꯃꯍꯥꯛꯀꯤ ꯃꯁꯥꯗ ꯌꯥꯎꯔꯤꯕ ꯏꯟꯖꯦꯛꯁꯟ ꯑꯁꯤꯅ ꯀꯥꯞꯁꯤꯜꯂꯒꯦ ꯍꯥꯏꯅ ꯇꯧꯕ ꯃꯇꯝ ꯑꯁꯤꯗꯗꯤ ꯃꯍꯥꯛꯀꯤ ꯅꯥꯀꯟꯗ ꯂꯩꯔꯤꯕ ꯁꯦꯂꯤ ꯑꯁꯤ ꯅꯣꯡꯃꯩꯅ ꯄꯥꯜꯂꯝꯃꯤ꯫ ꯃꯁꯤꯅ ꯃꯔꯝ ꯑꯣꯏꯕꯅ ꯀꯜꯅ ꯁꯦꯂꯤꯒꯤ ꯃꯅꯥꯛꯇ ꯆꯪꯁꯤꯟꯗꯨꯅ ꯃꯉꯣꯟꯗ ꯀꯥꯞꯆꯒꯦ ꯍꯥꯏꯅ ꯈꯟꯗꯨꯅ ꯂꯩꯔꯤꯕ ꯏꯟꯖꯦꯛꯁꯟ ꯑꯁꯤꯕꯨꯗꯤ ꯁꯦꯂꯤꯗ ꯀꯥꯞꯁꯤꯟꯗꯨꯅ ꯁꯦꯂꯤ ꯑꯁꯤꯕꯨ ꯀꯜꯂꯝꯃꯤ꯫ ꯑꯗꯨꯕꯨ ꯀꯜꯗꯤ ꯃꯐꯝ ꯑꯁꯤꯗ ꯁꯤꯈꯤꯔꯝꯃꯤ꯫ ꯃꯁꯤꯅ ꯃꯔꯝ ꯑꯣꯏꯕꯅ ꯁꯦꯂꯤ ꯑꯁꯤ ꯋꯥꯈꯜ ꯌꯥꯝꯅ ꯅꯨꯡꯉꯥꯏꯔꯝꯗꯦ꯫ ꯇꯥꯟꯖꯥ ꯑꯁꯤꯗꯗꯤ ꯑꯜꯕꯔꯠꯅ ꯃꯍꯥꯛꯅ ꯔꯣꯀꯦꯠ ꯔꯦꯟꯖꯔ ꯑꯃ ꯄꯥꯏꯗꯨꯅ ꯃꯍꯥꯛꯀꯤ ꯃꯃꯥꯡꯗ ꯅꯣꯡꯃꯩ ꯀꯟꯅ ꯀꯥꯞꯂꯛꯂꯤꯕ ꯚꯦꯟ ꯃꯅꯨꯡꯗ ꯇꯣꯡꯗꯨꯅ ꯂꯩꯔꯤꯕ ꯇꯦꯔꯣꯔꯤꯁ ꯑꯁꯤꯕꯨ ꯍꯥꯠꯇꯣꯛꯈꯤꯔꯝꯃꯤ꯫ ꯃꯁꯤꯒꯤ ꯃꯇꯨꯡꯗ ꯃꯐꯝ ꯑꯁꯤꯗ ꯃꯈꯣꯏꯅ ꯁꯥꯟꯅꯔꯤꯕ ꯒꯦꯝ ꯑꯁꯤ ꯂꯣꯏꯁꯤꯟꯈꯤꯔꯝꯃꯤ꯫ ꯃꯇꯝ ꯑꯁꯤꯗꯗꯤ ꯁꯥꯔꯖꯟ ꯑꯁꯤꯅ ꯑꯜꯕꯔꯠꯀꯤ ꯃꯅꯥꯛꯇ ꯂꯥꯛꯇꯨꯅ ꯑꯜꯕꯔꯠꯇ ꯁꯨꯝꯅ ꯍꯥꯏꯔꯝꯃꯤ, "ꯍꯧꯖꯤꯛꯇꯤ ꯅꯪꯅ ꯒꯦꯝ ꯑꯁꯤ ꯉꯝꯂꯕꯅꯤꯅ ꯅꯪꯕꯨ ꯊꯥꯒꯠꯄ ꯐꯣꯡꯗꯣꯛꯑꯦ" ꯍꯥꯏꯔꯝꯃꯤ꯫ ꯃꯗꯨꯒꯤꯁꯨ ꯃꯊꯛꯇ ꯑꯜꯕꯔꯠꯅ ꯁꯥꯔꯖꯟ ꯑꯁꯤꯗ ꯑꯁꯨꯝꯅ ꯍꯥꯏꯔꯝꯃꯤ, "ꯍꯧꯖꯤꯛꯇꯤ ꯒꯦꯝ ꯑꯁꯤ ꯑꯩꯈꯣꯏꯅ ꯁꯤꯟꯗꯨꯅ ꯁꯥꯟꯅꯕꯅꯤꯅ ꯑꯩꯅ ꯀꯥꯔꯦ" ꯍꯥꯏꯔꯝꯃꯤ꯫ ꯑꯗꯨꯕꯨ ꯃꯈꯣꯏꯅꯤ ꯁꯥꯟꯅꯔꯤꯕ ꯋꯥꯔꯤꯁꯤꯡ ꯑꯁꯤꯗꯤ ꯁꯦꯂꯤꯅ ꯂꯣꯏꯅ ꯇꯥꯗꯨꯅ ꯂꯩꯔꯝꯃꯤ꯫ ꯃꯁꯤꯅ ꯃꯔꯝ ꯑꯣꯏꯕꯅ ꯁꯦꯂꯤꯅ ꯂꯣꯏꯅ ꯈꯪꯂꯝꯃꯤ, ꯃꯐꯝ ꯑꯁꯤꯗ ꯑꯩꯒꯤ ꯃꯔꯨꯞ ꯁꯤꯔꯤꯕꯁꯤꯡ ꯑꯁꯤ ꯑꯜꯕꯔꯠꯅ ꯁꯤꯟꯗꯨꯅ ꯂꯣꯏꯅ ꯁꯤꯕꯅꯤ ꯍꯥꯏꯅ ꯈꯪꯂꯝꯃꯤ꯫ ꯃꯁꯤꯒꯤ ꯃꯇꯨꯡꯗ ꯃꯈꯣꯏꯅ ꯒꯦꯝ ꯁꯥꯟꯅꯔꯤꯕ ꯃꯐꯝ ꯑꯁꯤꯒꯤ ꯕꯤꯜꯗꯤꯡ ꯑꯁꯤ ꯍꯥꯟꯅꯒꯤ ꯃꯑꯣꯡꯗ ꯂꯣꯏꯅ ꯍꯟꯖꯤꯜꯂꯛꯂꯝꯃꯤ꯫ ꯃꯇꯝ ꯑꯁꯤꯗꯗꯤ ꯃꯐꯝ ꯑꯁꯤꯗ ꯃꯤꯑꯣꯏ ꯈꯔ ꯂꯥꯛꯇꯨꯅ ꯁꯦꯂꯤꯗ ꯄꯪꯊꯅꯕꯒꯤ ꯍꯤꯗꯥꯛ ꯑꯃ ꯀꯥꯞꯇꯨꯅ ꯃꯍꯥꯛꯅ ꯒꯦꯝ ꯁꯥꯟꯅꯔꯛꯄꯗ ꯊꯦꯡꯅꯈꯤꯕ ꯊꯧꯗꯣꯛꯁꯤꯡ ꯑꯁꯤ ꯂꯣꯏꯅ ꯀꯥꯎꯍꯟꯈꯤꯔꯝꯃꯤ꯫ ꯃꯗꯨꯒꯤꯁꯨ ꯃꯊꯛꯇ ꯃꯈꯣꯏ ꯒꯦꯝ ꯑꯁꯤ ꯁꯥꯟꯅꯈꯤꯕꯒꯤ ꯗꯇꯥꯁꯤꯡ ꯑꯁꯤ ꯑꯇꯣꯞꯄ ꯃꯤꯑꯣꯏ ꯀꯌꯥ ꯑꯃꯅ ꯃꯨꯊꯠꯂꯝꯃꯤ꯫ ꯅꯥꯀꯜ ꯑꯃꯔꯣꯝꯗꯅ ꯃꯤꯑꯣꯏ ꯀꯌꯥ ꯑꯃꯅ ꯁꯦꯂꯤꯒ ꯂꯥꯛꯃꯤꯟꯅꯈꯤꯕ ꯁꯤꯔꯕ ꯃꯤꯑꯣꯏꯁꯤꯡ ꯑꯁꯤ ꯄꯨꯅꯕꯒꯤ ꯇꯧꯔꯝꯃꯤ꯫ ꯑꯁꯤꯒꯤ ꯃꯇꯨꯡꯗ ꯁꯦꯂꯤꯁꯤ ꯒ꯭ꯌꯥꯟ ꯇꯥꯔꯛꯂꯝꯃꯤ꯫ ꯑꯗꯨꯗꯒꯤ ꯑꯜꯕꯔꯠꯅ ꯁꯦꯂꯤꯒꯤ ꯃꯅꯥꯛꯇ ꯄꯩꯁꯥ ꯈꯔ ꯄꯨꯔꯛꯇꯨꯅ ꯁꯦꯂꯤꯗ ꯄꯩꯁꯥ ꯑꯁꯤ ꯂꯧ ꯍꯥꯏꯔꯝꯃꯤ꯫ ꯑꯗꯨꯕꯨ ꯁꯦꯂꯤꯅꯗꯤ ꯄꯩꯁꯥ ꯑꯁꯤ ꯂꯧꯗꯕꯤꯗ ꯑꯜꯕꯔꯠꯇ ꯁꯨꯝꯅ ꯍꯥꯏꯔꯝꯃꯤ, "ꯃꯐꯝ ꯑꯁꯤꯗ ꯅꯪꯅ ꯁꯤꯜꯂꯤꯕ ꯐꯠꯇꯕ ꯊꯕꯛꯁꯤꯡ ꯑꯁꯤ ꯑꯩꯅ ꯌꯥꯝꯅ ꯊꯨꯅ ꯄꯨꯂꯤꯁ ꯁ꯭ꯇꯦꯁꯟ ꯆꯠꯇꯨꯅ ꯂꯣꯏꯅ ꯍꯥꯏꯗꯣꯛꯀꯅꯤ" ꯍꯥꯏꯔꯝꯃꯤ꯫ ꯑꯗꯨꯕꯨ ꯑꯜꯕꯔꯠꯅꯗꯤ ꯁꯦꯂꯤꯗ ꯁꯨꯝꯅ ꯍꯥꯏꯔꯝꯃꯤ, "ꯅꯪꯅ ꯆꯠꯅꯤꯡꯕ ꯃꯐꯝꯗ ꯆꯠꯇꯨꯅ ꯍꯥꯏꯗꯣꯛꯂꯨꯆꯣ꯫ ꯍꯧꯖꯤꯛꯇꯤ ꯅꯪꯒꯤ ꯅꯁꯥꯗ ꯌꯥꯎꯔꯤꯕ ꯃꯦꯃꯣꯔꯤꯁꯤꯡ ꯑꯗꯨ ꯑꯩꯈꯣꯏꯅ ꯂꯣꯏꯅ ꯃꯥꯡꯍꯟꯈ꯭ꯔꯕꯅꯤ" ꯍꯥꯏꯔꯝꯃꯤ꯫ ꯃꯁꯤꯒꯤ ꯃꯇꯨꯡꯗ ꯁꯦꯂꯤꯒꯤ ꯃꯅꯥꯛꯇ ꯅꯨꯄꯥ ꯑꯃ ꯂꯥꯛꯇꯨꯅ ꯁꯦꯂꯤ ꯑꯁꯤꯕꯨ ꯄꯪꯊꯅꯕ ꯍꯤꯗꯥꯛ ꯑꯃ ꯀꯥꯞꯂꯒꯦ ꯍꯥꯏꯅ ꯇꯧꯕ ꯃꯇꯝ ꯑꯁꯤꯗꯗꯤ ꯁꯦꯂꯤꯅ ꯏꯟꯖꯦꯛꯁꯟ ꯑꯁꯤ ꯃꯍꯥꯛꯅ ꯃꯨꯟꯗꯨꯅ ꯅꯨꯄꯥ ꯑꯁꯤꯗ ꯀꯥꯞꯁꯤꯟꯗꯨꯅ ꯅꯨꯄꯥ ꯑꯁꯤꯕꯨꯗꯤ ꯃꯐꯝ ꯑꯁꯤꯗ ꯄꯪꯊꯍꯟꯈꯤꯔꯝꯃꯤ꯫ ꯃꯁꯤꯒꯤ ꯃꯇꯨꯡꯗ ꯁꯦꯂꯤꯅ ꯅꯨꯄꯥ ꯑꯁꯤ ꯌꯥꯎꯔꯤꯕ ꯅꯣꯡꯃꯩ ꯑꯁꯤ ꯃꯍꯥꯛ ꯂꯧꯊꯣꯛꯇꯨꯅ ꯃꯈꯣꯏꯒꯤ ꯒ꯭ꯔꯥꯎꯟ ꯐ꯭ꯂꯣꯔꯗ ꯂꯩꯔꯤꯕ ꯃꯩꯁꯤꯡ ꯑꯁꯤ ꯅꯣꯡꯃꯩꯅ ꯀꯥꯞꯇꯨꯅ ꯂꯣꯏꯅ ꯃꯨꯊꯠꯂꯝꯃꯤ꯫ ꯃꯁꯤꯅ ꯃꯔꯝ ꯑꯣꯏꯕꯅ ꯃꯐꯝ ꯑꯁꯤ ꯂꯣꯏꯅ ꯃꯝꯂꯝꯃꯤ꯫ ꯇꯥꯟꯖꯥ ꯑꯁꯤ ꯈꯨꯗꯣꯡꯆꯥꯕ ꯑꯁꯤ ꯁꯦꯂꯤꯅ ꯂꯧꯗꯨꯅ ꯃꯍꯥꯛꯅ ꯄꯥꯏꯔꯤꯕ ꯅꯣꯡꯃꯩ ꯑꯁꯤꯅ ꯑꯜꯕꯔꯠ ꯑꯁꯤ ꯃꯐꯝ ꯑꯁꯤꯗ ꯀꯥꯞꯇꯨꯅ ꯍꯥꯠꯇꯣꯛꯂꯝꯃꯤ꯫ ꯁꯤꯟ ꯑꯁꯤ ꯎꯠꯂꯒ ꯃꯨꯚꯤ ꯑꯁꯤꯒꯤ ꯑꯔꯣꯏꯕ ꯑꯣꯏꯔꯝꯃꯤ꯫ ꯃꯌꯥꯝꯅ ꯃꯨꯚꯤ ꯑꯁꯤꯕꯨ ꯅꯨꯡꯉꯥꯏꯕꯤꯔꯕ ꯇꯥꯔꯕꯗꯤ ꯆꯦꯅꯦꯜ ꯑꯁꯤꯕꯨ ꯁꯨꯡꯁꯣꯏ ꯁꯣꯏꯗꯅ ꯁꯕꯁꯀ꯭ꯔꯥꯏꯕ ꯇꯧꯕꯤꯔꯝꯃꯨ꯫